ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯂꯝꯇꯥ ꯊꯥ ꯃꯇꯝꯅ ꯂꯥꯛꯄꯗ ꯑꯉꯥꯡ ꯑꯍꯜ ꯄꯨꯝꯅꯃꯛ ꯋꯥꯈꯜ ꯅꯧꯊꯣꯛꯅꯕ ꯃꯇꯝꯅꯤ꯫ ꯀꯔꯤꯒꯤꯗꯃꯛ ꯂꯝꯇꯥ ꯃꯥꯅ ꯌꯧꯔꯛꯄꯗ ꯄꯨꯛꯅꯤꯡꯗ ꯍꯔꯥꯎꯕ ꯅꯨꯡꯉꯥꯏꯕ ꯐꯥꯎꯔꯤꯕ? ꯍꯪꯈꯤꯕꯅꯤ ꯋꯥꯍꯪ ꯂꯦꯞꯄ ꯂꯩꯇꯅ ꯄꯥꯎꯈꯨꯝ ꯐꯪꯈꯤꯗꯕ ꯋꯥꯍꯪ ꯑꯃꯁꯨ ꯑꯣꯏꯈꯤꯕꯅꯤ꯫ ꯋꯥꯈꯜ ꯃꯥꯅ ꯅꯧꯊꯣꯛꯄ ꯊꯥ, ꯄꯥꯈꯪ ꯂꯩꯁꯥ ꯀꯌꯥꯒꯤ ꯊꯃꯣꯏ ꯏꯔꯥꯡ ꯍꯧꯅ ꯊꯥ꯫ ꯑꯗꯨꯕꯨ ꯀꯅꯥꯒꯨꯝꯕ ꯋꯥꯈꯜꯒꯤ ꯏꯄꯥꯛꯇ ꯏꯔꯥꯛꯅꯕ ꯃꯈꯣꯏꯒꯤꯗꯤ ꯂꯝꯇꯥ ꯊꯥ ꯑꯁꯤꯒꯤ ꯋꯥꯈꯜ ꯄꯨꯛꯅꯤꯡ ꯅꯧꯊꯣꯛꯄꯁꯤ ꯁꯔꯨꯛ ꯌꯥꯎꯗꯕ ꯖꯥꯠꯂꯥ? ꯑꯌꯨꯛꯀꯤ ꯃꯇꯝꯅꯤ꯫ ꯁꯛꯇꯁꯨꯗ ꯀꯨꯁꯨꯗ ꯍꯥꯏꯒꯠꯇꯅ ꯃꯨꯕꯤ ꯇꯥꯃꯨꯔꯩꯗꯨ ꯃꯥꯡꯒꯣꯜꯗ ꯐꯝꯗꯨꯅ ꯃꯤꯡꯁꯦꯜ ꯌꯦꯡꯂꯒ ꯃꯁꯝ ꯑꯈꯣꯏꯕꯗꯨ ꯍꯥꯠꯂꯤ꯫ ꯅꯥꯀꯜꯗꯒꯤ ꯃꯃꯥꯅ ꯃꯆꯥꯅꯨꯄꯤꯒꯤ ꯃꯑꯣꯡꯗꯨꯗ ꯌꯥꯝ ꯕꯤꯠ ꯂꯩꯇꯅ ꯍꯥꯏꯔꯛꯏ, "ꯏꯕꯦꯝꯃ, ꯅꯪꯒꯤꯗꯨꯕꯨ ꯁꯝ ꯍꯥꯠꯂꯤꯔꯣ? ꯅꯠꯇ꯭ꯔꯒ ꯀꯕꯣꯛ ꯀꯪꯃꯔꯥ ꯍꯥꯠꯄꯤ ꯁꯥꯟꯅꯔꯤꯔꯣ? ꯀꯩꯅꯣ ꯏꯃꯥ, ꯏꯃꯥꯒꯤꯗꯨꯕꯨ ꯑꯩꯉꯣꯟꯗ ꯇꯁꯦꯡꯅ ꯁꯤꯙꯔꯤꯕ ꯀꯥꯏꯗꯨꯔꯣ?" "ꯁꯤꯙꯕ ꯅꯠꯇꯦꯅꯦ, ꯅꯁꯝꯅꯦꯅ ꯇꯨꯔꯨꯈꯣꯏꯗꯨꯗ ꯌꯥꯝ ꯃꯣꯟꯗꯥ ꯅꯨꯡꯉꯥꯏꯅꯒ ꯍꯥꯠꯄꯗꯨꯗ ꯍꯥꯏꯕꯩ ꯋꯥꯅꯤ꯫ ꯇꯨꯔꯨꯈꯣꯏ ꯑꯣꯏꯒꯦꯔꯥ ꯑꯃ ꯑꯣꯏꯒꯦꯔꯥ, ꯑꯩꯒꯤꯁꯦ ꯏꯃꯥ ꯄꯨꯛꯅꯨꯡꯒꯤ ꯐꯖꯕꯗꯨꯅꯤ꯫ ꯃꯣꯏ ꯍꯧꯖꯤꯛꯀꯥꯟꯒꯤ ꯁꯝ ꯇꯤꯡꯕꯤ, ꯃꯆꯨ ꯁꯪꯕꯤ, ꯃꯃꯥꯏ ꯃꯃꯤꯠ ꯄꯪꯁꯦꯝ ꯁꯦꯝꯕꯤꯗꯣ ꯑꯩꯗꯤ ꯅꯠꯇꯦ꯫ ꯑꯗꯨꯅ ꯑꯩꯗꯤ ꯃꯍꯧꯁꯥ ꯏꯃꯥꯒꯤ ꯈꯨꯗꯣꯜ ꯃꯥꯏꯗꯥꯅꯤ." "ꯃꯥꯅꯤ ꯃꯥꯅꯤ, ꯃꯍꯧꯁꯥ ꯏꯃꯥꯒꯤ ꯈꯨꯗꯣꯜꯅꯤ꯫ ꯑꯗꯨꯅ ꯐꯖꯕꯅ ꯂꯣꯏꯔꯦ꯫ ꯅꯆꯤꯟ ꯊꯤ ꯍꯥꯏꯅꯤ, ꯅꯇꯟꯅ ꯃꯔꯣꯜ ꯑꯃ ꯇꯜꯂꯤꯕ, ꯅꯊꯤꯕꯣꯡꯅ ꯂꯥꯎꯔꯤꯕ꯫ ꯏꯕꯦꯝꯃ, ꯅꯪ ꯑꯃ ꯆꯥꯟꯅꯔꯣꯏ." "ꯀꯩꯅꯣ ꯏꯃꯥꯅ ꯍꯥꯏꯗꯨꯕꯣ? ꯅꯆꯥꯏꯗꯕꯨ ꯑꯗꯨꯃꯥꯏꯅ ꯍꯥꯏꯕ ꯍꯧꯅꯕ꯭ꯔꯣ?" "ꯍꯥꯏꯗ꯭ꯔꯗꯤ ꯀꯩꯅꯣ, ꯏꯃꯧꯁꯤꯅ ꯅꯣꯡ ꯉꯥꯟꯕꯗꯒꯤ ꯅꯨꯃꯤꯠ ꯇꯥꯕ ꯐꯥꯎ ꯏꯃꯨꯡꯒꯤ ꯊꯕꯛ ꯍꯣꯠꯅꯔꯤꯕ ꯃꯌꯥꯝꯁꯦ ꯅꯪꯅ ꯀꯔꯤꯁꯨ ꯎꯁꯤꯟꯅꯗ ꯈꯪꯁꯤꯟꯅꯗꯅ ꯂꯩꯔꯤꯕꯁꯤ ꯅꯃꯥꯏꯗꯨ ꯏꯀꯥꯏꯗ꯭ꯔꯥ ꯅꯪꯕꯣ?" "ꯏꯀꯥꯏꯗꯦ, ꯀꯩꯗꯧ ꯏꯀꯥꯏꯗꯣꯏꯅꯣ? ꯑꯩꯁꯨ ꯇꯧꯔꯣ ꯌꯥꯎꯅ ꯇꯧꯗ꯭ꯔꯤꯅꯤ꯫ ꯃꯧ ꯑꯣꯏꯅ ꯂꯥꯛꯑꯗꯤ ꯏꯃꯨꯡꯒꯤ ꯊꯕꯛ ꯈꯔ ꯇꯧꯕ ꯇꯥꯔꯦ꯫ ꯑꯩꯒ ꯁꯨꯝ ꯂꯧ ꯇꯥꯟꯅꯔꯒ ꯂꯩꯔꯗꯤ ꯃꯥꯁꯨ ꯆꯩ ꯆꯥꯕ ꯌꯥꯔꯦꯅ." "ꯏꯁ, ꯋꯥ ꯉꯥꯡꯕꯗꯤ ꯍꯩꯈ꯭ꯔꯦꯅꯦ ꯍꯥ? ꯅꯁꯛꯇꯨꯅ ꯍꯥꯏꯒꯠꯇꯅ ꯊꯤꯔꯕꯅꯤꯅ ꯋꯥ ꯉꯥꯡꯕꯗꯤ ꯍꯩꯔꯦꯕ, ꯔꯥꯁꯤꯅ ꯃꯔꯣꯜ ꯑꯃ ꯌꯥꯎꯗ꯭ꯔꯤꯕ꯫ ꯏꯕꯦꯝꯃ, ꯅꯪꯀꯣ, ꯅꯪ ꯍꯥꯏꯁꯤꯅꯤ ꯑꯩꯅ." ꯋꯥꯍꯩꯁꯤ ꯍꯥꯏꯔꯝꯂꯒ ꯃꯃꯥꯗꯨ ꯏꯃꯨꯡꯗ ꯆꯪꯈꯤ꯫ ꯇꯥꯃꯨꯔꯩꯗꯨ ꯃꯃꯥꯗ ꯃꯆꯤꯟꯒ ꯄꯩꯊꯣꯛꯂꯒ ꯁꯨꯒꯠꯂꯤ꯫ ꯑꯗꯨꯒ ꯑꯃꯨꯛ ꯃꯤꯡꯁꯦꯜꯗꯨ ꯌꯦꯡꯖꯔꯒ ꯃꯊꯟꯇꯒ ꯅꯣꯛꯏ꯫ ꯔꯥꯅꯤꯁꯨ ꯆꯥꯛ ꯂꯣꯏꯁꯤꯜꯂꯒ ꯃꯄꯥꯟꯗ ꯊꯣꯛꯂꯛꯄꯅꯤ꯫ ꯇꯥꯃꯨꯔꯩꯅ ꯃꯤꯡꯁꯦꯜ ꯌꯦꯡꯂꯒ ꯅꯣꯛꯂꯒ ꯂꯩꯕꯗꯨꯗ ꯈꯪꯄ꯭ꯔꯦꯛ ꯈꯪꯅ ꯆꯣꯡꯈꯠꯂꯤ꯫ "ꯍꯣꯏꯃ, ꯑꯁ, ꯀꯩꯅꯣ ꯃꯥꯡꯒꯣꯜꯁꯤꯗ ꯂꯥꯏꯃꯨ ꯃꯨꯊꯤꯗꯧꯅ ꯐꯝꯃꯒ ꯂꯩꯔꯤꯕꯁꯤꯕꯣ? ꯃꯤꯍꯨꯜꯒꯥꯁꯦ ꯀꯩꯅꯣꯝ ꯇꯧꯈ꯭ꯔꯦ꯫ ꯏꯅꯝꯃ, ꯑꯌꯨꯛꯁꯤꯗ ꯃꯇꯥꯡ ꯆꯥꯗꯈꯩ ꯈꯪꯖꯅꯩꯗꯨ ꯀꯩꯒꯤꯅꯣ? ꯑꯉꯥꯡ ꯃꯆꯥꯁꯨ ꯅꯠꯇꯦ, ꯑꯗꯨ ꯌꯥꯝ ꯈꯠꯂꯤꯗꯨ ꯀꯩꯒꯤꯅꯣ?" "ꯇꯥꯃꯨꯔꯩ, ꯏꯅꯝꯃꯒꯤꯁꯦ ꯈꯪꯁꯤꯟꯅꯕ ꯅꯠꯇꯦ, ꯇꯁꯦꯡꯅ ꯈꯪꯕꯒꯤꯅꯤ꯫ ꯅꯪꯅ ꯃꯥꯡꯒꯣꯜꯗ ꯂꯩꯔꯝꯂꯤꯕ ꯐꯤꯕꯝꯗꯣ ꯅꯁꯥꯅ ꯎꯖꯕꯒ ꯑꯣꯏꯔꯝꯂꯕꯗꯤ ꯈꯪꯗꯧꯅꯤ ꯏꯕꯦꯝꯃ, ꯅꯁꯥ ꯈꯪꯉꯤ ꯍꯥꯏꯁꯤꯅꯤ." "ꯑꯦ, ꯀꯩꯅꯣ ꯍꯥꯏꯁꯦ? ꯑꯗꯨꯗꯤ ꯏꯅꯝꯃꯅ ꯍꯥꯏꯔꯤꯁꯦ ꯑꯩꯁꯦ ꯌꯥꯝ ꯊꯤꯔꯦ ꯍꯥꯏꯕ ꯅꯠꯇ꯭ꯔꯣ?" "ꯅꯠꯇꯦ ꯅꯠꯇꯦ, ꯏꯅꯝꯃꯅ ꯊꯤꯌꯦꯅ ꯁꯨꯡꯍꯥꯏ ꯍꯥꯏꯈꯤꯗꯦꯀꯣ꯫ ꯑꯃꯨꯛ ꯍꯟꯅꯁꯨ ꯊꯤꯌꯦ ꯀꯥꯏꯅ ꯍꯥꯏꯅꯤꯡꯗꯦ." "ꯍꯥꯏ ꯔꯥꯅꯤ, ꯆꯥꯛ ꯏꯁꯤꯡꯒꯁꯤ ꯊꯤꯗꯣꯛꯂꯨ ꯂꯥꯎꯅꯦ꯫ ꯅꯄꯥꯒ ꯏꯕꯨꯡ ꯑꯆꯧꯕꯒꯁꯨ ꯍꯜꯂꯛꯂꯅꯤ." "ꯍꯣꯏ ꯏꯃꯥ." "ꯇꯥꯃꯨꯔꯩ, ꯏꯅꯝꯃ ꯆꯥꯛ ꯊꯤꯔꯝꯂꯒꯦ꯫ ꯅꯪꯗꯤ ꯉꯁꯥꯏꯗꯒꯤ ꯐꯝꯕꯗ ꯋꯥꯔꯝꯂꯅꯤ, ꯑꯗꯨꯅ ꯆꯪꯂꯛꯎ ꯆꯥꯛ ꯆꯥꯅꯕ." ꯔꯥꯅꯤ ꯏꯃꯨꯡꯗ ꯆꯪꯈꯤ꯫ ꯑꯌꯨꯛꯀꯤ ꯆꯥꯛ ꯇꯣꯛꯅꯕ ꯃꯇꯝꯅꯤ꯫ ꯇꯥꯃꯨꯔꯩ ꯆꯥꯛ ꯆꯥꯊꯣꯛꯂꯒ ꯄꯨꯛ ꯍꯧꯒꯠꯂꯒ ꯂꯩꯀꯥꯏ ꯀꯣꯏꯕ ꯆꯠꯈ꯭ꯔꯦ꯫ ꯔꯥꯅꯤ ꯏꯁꯧ ꯂꯥꯡꯂꯞ ꯇꯧꯔꯒ ꯀꯣꯟꯁꯤꯡꯗꯨ ꯐꯦꯡꯂꯤ꯫ "ꯑꯣꯟꯊꯣꯛꯄ ꯏꯃꯨꯡ ꯑꯃꯗ ꯍꯦꯛ ꯌꯨꯝ ꯄꯥꯜꯂꯨꯏꯗ ꯑꯩꯁꯦ꯫ ꯏꯆꯟ ꯅꯨꯄꯤꯅꯦꯅ ꯍꯨꯏ ꯃꯅꯤꯡꯅ ꯍꯦꯟꯅ ꯐꯖꯕꯤ ꯑꯃ ꯂꯩꯁꯟꯗꯅ ꯑꯩꯒꯤ ꯈꯣꯏꯗꯧꯁꯦ ꯄ꯭ꯔꯣꯛ ꯄ꯭ꯔꯣꯛ ꯆꯥꯛꯇꯅ ꯑꯗꯨꯝ ꯂꯩꯔꯗꯧꯅꯤ꯫ ꯊꯤꯔꯤꯕ ꯃꯁꯛ ꯈꯨꯊꯤꯁꯤꯒ ꯇꯧꯔꯤꯕ ꯅꯥꯄꯜꯁꯤꯒ ꯑꯣꯗꯣ ꯃꯣꯠꯁꯟꯅꯤꯡꯉꯤ꯫ ꯆꯥꯛꯆꯥ ꯌꯨꯊꯛꯅ ꯃꯔꯣꯜ ꯑꯃ ꯐꯖꯗ꯭ꯔꯤꯕ, ꯏꯅꯦꯝꯕꯣꯛꯀ ꯏꯀꯨꯒꯁꯤ ꯂꯩꯔꯝꯗ꯭ꯔꯕꯗꯤ ꯈꯝꯗꯧꯅꯤ." ꯁꯣꯝꯗ ꯇꯥꯃꯨꯔꯩ ꯁꯅꯥꯔꯩ ꯍꯣꯏꯗ ꯂꯥꯛꯏ꯫ ꯁꯅꯥꯔꯩꯅ ꯐꯤ ꯂꯣꯜꯂꯤ꯫ ꯇꯥꯃꯨꯔꯩꯅ ꯃꯅꯥꯛꯇꯨꯗ ꯐꯝꯂꯒ ꯋꯥꯊꯤ ꯉꯥꯡꯕ ꯍꯧꯔꯛꯏ꯫ "ꯁꯅꯥꯔꯩ, ꯅꯪꯒꯤ ꯁꯝꯁꯤ ꯑꯇꯩꯗꯤ ꯂꯣꯏ ꯆꯞ ꯇꯤꯡꯉꯦꯕꯨ ꯂꯨꯃꯥꯡꯒꯤ ꯁꯝꯗꯨꯗꯤ ꯌꯥꯝ ꯈꯣꯏꯀꯣ?" "ꯈꯔ ꯈꯣꯏꯕꯅꯤ, ꯈꯔꯗ ꯅꯠꯇꯦ, ꯌꯥꯝ ꯈꯣꯏ꯫ ꯑꯗꯣ ꯅꯪꯁꯦ ꯅꯁꯛꯇꯤ ꯍꯥꯏꯒꯠꯇꯅ ꯐꯖꯩꯌꯦꯕꯨ ꯈꯣꯡꯕꯤꯁꯤꯗꯤ ꯌꯥꯝ ꯆꯥꯎꯏꯉꯣ꯫ ꯅꯪꯒꯤ ꯈꯣꯡꯕꯤꯁꯦ ꯅꯨꯡꯗꯪ ꯌꯥꯝ ꯃꯥꯜꯂꯤ." "ꯅꯁꯛ ꯐꯖꯔꯁꯨ ꯈꯣꯡꯕꯤꯕꯨ ꯆꯥꯎꯔꯗꯤ ꯊꯤꯕ ꯑꯗꯨꯝ ꯁꯤꯡꯉꯦꯀꯣ, ꯆꯤꯡꯗ꯭ꯔꯅꯦ?" "ꯇꯥꯃꯨꯔꯩ, ꯅꯪꯁꯤꯅ ꯌꯨꯝꯗ ꯊꯕꯛ ꯑꯝꯇ ꯂꯩꯍꯧꯗ꯭ꯔꯕꯣ? ꯍꯥꯏꯗꯤ ꯌꯥꯝ ꯉꯟꯅ ꯑꯩꯈꯣꯏꯗ ꯂꯥꯛꯄꯁꯤꯗ ꯍꯪꯕꯅꯤꯀꯣ." "ꯂꯩꯍꯧꯗꯤꯌꯦ, ꯆꯥꯛ ꯍꯦꯛ ꯇꯣꯛꯄꯒ ꯈꯨꯠ ꯍꯥꯝꯃꯤ, ꯑꯗꯨꯒꯅꯤ ꯅꯣꯏꯗ ꯂꯥꯛꯏꯁꯦ꯫ ꯈꯨꯠ ꯍꯥꯝꯕꯒꯤ ꯏꯁꯤꯡꯒ ꯀꯪꯄꯣꯠꯇ꯭ꯔꯤ, ꯍꯧꯖꯤꯛꯄꯨꯗꯤ ꯀꯪꯈ꯭ꯔꯦ." "ꯑꯗꯨꯗꯤ ꯅꯣꯏ ꯏꯅꯝꯃꯅ ꯊꯕꯛ ꯃꯌꯥꯝꯗꯣ ꯂꯣꯏ ꯇꯧꯍꯧꯔꯦ?" "ꯇꯧꯍꯧꯔꯦ, ꯇꯧꯗ꯭ꯔꯗꯤ ꯀꯩꯅꯣ? ꯌꯨꯝꯒꯤ ꯃꯧ ꯑꯣꯏꯔꯗꯤ ꯊꯕꯛ ꯏꯪꯈꯥꯡ ꯈꯔꯁꯨ ꯇꯧꯕ ꯇꯥꯔꯦ, ꯅꯠꯇ꯭ꯔꯅꯦ?"
ꯃꯥꯅꯤ ꯑꯗꯣ ꯅꯪꯁꯨ ꯍꯌꯦꯡꯋꯥꯏ ꯃꯧ ꯑꯣꯏꯔꯀꯥꯟꯗ ꯅꯆꯟꯅꯨꯄꯤꯗꯣ ꯅꯪꯗꯧꯅ ꯇꯧꯕ ꯑꯃ ꯂꯩꯔꯝꯃꯗꯤ ꯀꯃꯥꯏꯅ ꯇꯧꯅꯤ ꯈꯠꯅꯒꯗ꯭ꯔꯣ ꯅꯪꯗꯤ ꯈꯠꯅꯈꯤꯗꯧ ꯃꯥꯜꯂꯤ ꯑꯦ ꯈꯠꯅꯗ꯭ꯔꯗꯤ ꯀꯩꯅꯣ ꯏꯊꯟꯇꯅ ꯏꯃꯨꯡꯒꯤ ꯊꯕꯛꯁꯤꯡꯗꯣ ꯁꯨꯝ ꯇꯧꯕꯗꯤ ꯀꯥꯏꯗ ꯌꯥꯅꯤ ꯏꯆꯟꯅꯨꯄꯤꯗꯨꯅ ꯃꯆꯤꯟꯒ ꯀꯜꯂꯒ ꯊꯕꯛ ꯃꯇꯦꯡ ꯄꯥꯡꯅꯤꯒ ꯈꯪꯉꯛꯇ꯭ꯔꯗꯤꯕ ꯑꯩꯗꯤ ꯁꯦꯒꯥꯏꯅꯤꯍꯦ ꯅꯆꯤꯟ ꯊꯤ ꯍꯥꯏꯅꯤ ꯁꯥꯟꯅꯔꯦ ꯑꯩꯗꯤ ꯇꯞ ꯇꯥꯒꯩ ꯈꯠꯅꯔꯒ ꯇꯣꯉꯥꯟ ꯆꯠꯊꯣꯛꯀꯅꯤ ꯏꯁ ꯅꯁꯥꯅꯗꯤ ꯈꯪꯖꯕ ꯑꯣꯏꯔꯦꯀꯣ ꯀꯩꯅꯣ ꯅꯁꯥꯅ ꯈꯪꯖꯕ ꯍꯥꯏꯗꯤ ꯁꯥꯟꯅꯔꯩ ꯅꯪꯒꯤꯁꯦ ꯑꯩ ꯋꯥꯈꯜ ꯑꯃ ꯇꯥꯗ꯭ꯔꯦꯕꯣ ꯑꯣ ꯑꯗꯨꯕꯨꯔꯣ ꯌꯨꯝ ꯑꯃꯗꯅꯦ ꯃꯧ ꯑꯃ ꯅꯧꯅ ꯂꯥꯛꯄ ꯖꯥꯠꯅꯤ ꯑꯗꯨꯗ ꯃꯆꯟꯅꯨꯄꯤ ꯃꯨꯊꯤ ꯀꯥꯇ꯭ꯔꯣꯛ ꯃꯥꯟꯕꯤ ꯑꯃꯁꯨ ꯂꯩꯔꯝ ꯖꯥꯠꯅꯤ ꯃꯇꯟ ꯌꯥꯝ ꯇꯟꯕ ꯅꯣꯡꯃꯗꯤꯅꯦ ꯃꯧꯗꯨꯅꯅꯦ ꯆꯥꯛꯇ ꯍꯨ ꯍꯥꯞꯆꯤꯜꯂꯒ ꯍꯥꯠꯇꯣꯛꯑꯦ ꯑꯗꯨꯒꯤ ꯊꯧꯗꯣꯛꯇꯣ ꯅꯉꯣꯟꯗ ꯊꯣꯛꯆꯁꯅꯤ ꯇꯥꯃꯨꯔꯦ ꯀꯩꯗꯧꯕ ꯑꯩꯉꯣꯟꯗ ꯊꯣꯛꯇꯣꯏꯕ ꯑꯩꯈꯣꯏꯒꯤ ꯏꯃꯨꯡꯗ ꯍꯨ ꯍꯥꯞꯆꯟꯅꯕ ꯃꯤꯒ ꯑꯝꯇ ꯂꯩꯇꯦ ꯏꯅꯝꯃꯁꯨ ꯑꯩꯉꯣꯟꯗ ꯉꯥꯡꯕ ꯉꯝꯗꯦ ꯑꯗꯒꯤ ꯏꯃꯥꯁꯨ ꯑꯩꯕꯨ ꯌꯥꯝ ꯅꯨꯡꯁꯤꯕꯅꯤ ꯄꯥꯕꯁꯨ ꯑꯗꯨ ꯃꯉꯥꯏ ꯇꯥꯆꯧꯗꯕꯨ ꯃꯔꯛ ꯃꯔꯛꯇ ꯈꯔ ꯆꯩꯕꯩ ꯋꯥꯅꯤ ꯑꯇꯩꯗꯤ ꯀꯅꯥꯝ ꯂꯩꯇꯦꯗ ꯑꯗꯨꯅ ꯁꯅꯥꯔꯩ ꯅꯪꯅ ꯍꯥꯏꯗꯨꯗꯤ ꯌꯥꯝ ꯁꯥꯊꯤꯅ ꯁꯣꯏꯔꯦ ꯁꯅꯥꯔꯩ ꯇꯧꯖ ꯁꯥꯔꯤꯁꯤ ꯌꯦꯡꯉꯣ ꯍꯥꯏꯕꯒꯨꯝ ꯅꯣꯛꯏ ꯇꯥꯃꯨꯔꯩꯁꯨ ꯁꯅꯥꯔꯩꯗ ꯁꯦꯞꯊꯔꯒ ꯍꯥꯏꯐꯦꯠ ꯌꯦꯡꯉꯤ ꯁꯅꯥꯔꯩ ꯀꯩꯒꯤꯅꯣ ꯅꯪꯅ ꯅꯣꯛꯏꯗꯨꯅ ꯅꯪꯒꯤ ꯈꯨꯅꯣꯛꯇꯣ ꯃꯤ ꯈꯤꯇꯪꯗꯤ ꯎꯁꯤꯠꯇꯕ ꯃꯥꯜꯂꯦ ꯀꯩ ꯃꯔꯝꯒꯤꯅꯣ ꯑꯩꯅ ꯎꯁꯤꯠꯇꯅ ꯅꯣꯛꯇꯣꯏꯁꯤꯅ ꯇꯥꯃꯨꯔꯩ ꯃꯔꯝꯗꯨꯗꯤ ꯅꯁꯥꯅ ꯈꯪꯖꯗꯧꯅꯤ ꯑꯩꯅꯗꯤ ꯀꯃꯥꯏꯅ ꯈꯪꯉꯨꯅꯤ ꯉꯁꯥꯏꯗꯒꯤ ꯑꯩꯉꯣꯟꯗꯗꯤ ꯉꯥꯡꯕ ꯉꯝꯗ ꯅꯪꯅ ꯄ꯭ꯔꯃꯥꯜꯋꯣ ꯄꯥꯟꯊꯩꯋꯣ ꯇꯧꯔꯒ ꯍꯥꯏꯔꯤꯕꯁꯤꯡꯗꯣ ꯑꯩꯁꯨ ꯂꯣꯏ ꯈꯪꯕꯖꯥꯠ ꯑꯩꯅ ꯈꯪꯁꯟꯅꯗꯕ ꯁꯥꯕꯒꯤ ꯋꯥꯅꯤ ꯑꯗꯨ ꯈꯪꯉꯤꯗꯣ ꯌꯥꯝ ꯐꯩ ꯀꯩꯅꯣ ꯑꯩꯁꯨ ꯈꯪꯁꯟꯅꯅ ꯍꯥꯏꯔꯤꯅꯤ ꯍꯦꯔ ꯁꯥꯟꯅꯔꯦ ꯅꯪꯁꯤ ꯏꯃꯥꯟꯅꯕꯤ ꯑꯣꯏꯔꯁꯨ ꯅꯕꯨꯛꯆꯦꯜ ꯀꯌꯥ ꯁꯦꯡꯗꯦꯅꯦ ꯅꯁꯛ ꯈꯛꯇꯅꯤ ꯐꯖꯕ ꯅꯔꯝ ꯆꯠꯇꯤ ꯐꯖꯗꯦꯅꯦ ꯌꯥꯎꯁꯪꯒꯤ ꯁꯦꯜ ꯈꯥꯏꯕꯗꯁꯨ ꯅꯪꯅ ꯃꯠꯈꯤꯕ ꯃꯌꯥꯝꯗꯣ ꯑꯩꯈꯣꯏ ꯂꯣꯏ ꯈꯪꯉꯤ ꯅꯪ ꯏꯀꯥꯏꯈꯤꯅꯤꯅ ꯍꯥꯏꯕꯤꯗꯕꯩ ꯋꯥꯅꯤ ꯇꯥꯃꯨꯔꯩ ꯅꯪꯒꯤꯁꯦ ꯑꯩꯉꯣꯟꯗ ꯇꯁꯦꯡꯅ ꯈꯠꯅꯕ ꯍꯧꯔꯤꯔꯣ ꯊꯥꯏꯅꯒꯤ ꯌꯥꯎꯁꯪꯒꯤꯗோ ꯑꯃꯨꯛꯀ ꯊꯣꯔꯛꯏꯁꯦ ꯀꯩ ꯆꯥꯟꯅꯔꯤꯒꯦ ꯅꯪꯗꯤ ꯀꯌꯥꯝ ꯖꯨꯒꯣꯠ ꯆꯥꯕ ꯅꯨꯄꯤꯅꯣ ꯊꯥꯕꯜ ꯆꯣꯡꯕꯗ ꯑꯩꯉꯣꯟꯗ ꯅꯨꯄꯥ ꯃꯌꯥꯝꯅ ꯀꯣꯏꯇꯥꯟ ꯇꯥꯟꯅꯕꯗꯣ ꯎꯔꯒ ꯅꯪꯅ ꯑꯩꯉꯣꯟꯗ ꯀꯜꯂꯛꯇꯅ ꯁꯣꯏꯕ ꯁꯥꯔꯒ ꯑꯩꯒꯤ ꯈꯣꯡꯗ ꯅꯦꯠꯁꯤꯜꯂꯒ ꯃꯌꯥꯝ ꯃꯥꯡꯗ ꯑꯩꯕꯨ ꯇꯨꯍꯜꯂꯒ ꯆꯣꯞꯍꯟꯈꯤꯕꯗꯣ ꯅꯤꯡꯁꯤꯡꯕꯤꯔꯤꯕ꯭ꯔꯣ ꯑꯩꯈꯣꯏ ꯁꯅꯥꯏꯕꯤ ꯑꯃꯕꯣ ꯅꯁꯛꯇꯨꯗꯤ ꯍꯥꯏꯒꯠꯇꯅ ꯃꯨꯊꯤ ꯊꯤꯔꯕꯅꯤꯅ ꯅꯨꯄꯥ ꯀꯅꯥꯝꯇꯅ ꯄꯥꯏꯕꯤꯗꯕꯗꯣ ꯑꯣ ꯑꯩꯅꯅꯦ ꯃꯥꯏꯗ ꯀꯩꯁꯨ ꯀꯦꯗꯕ ꯅꯪꯗꯤ ꯑꯔꯩꯕ ꯃꯈꯩ ꯇꯞ ꯇꯥꯈꯩ ꯀꯦꯁꯤꯜꯂꯕꯅꯤꯅ ꯅꯨꯄꯥ ꯃꯌꯥꯝꯗꯨꯒꯤ ꯃꯃꯤꯠ ꯊꯛꯀꯠꯍꯟꯈ꯭ꯔꯕ ꯑꯗꯨꯒꯤ ꯑꯩꯈꯣꯏꯗꯤ ꯃꯍꯧꯁꯥ ꯏꯃꯥꯒꯤ ꯈꯨꯗꯣꯜꯅꯤꯅ ꯀꯔꯤꯁꯨ ꯈꯨꯁꯦꯝ ꯊꯥꯅꯤꯡꯗꯕ ꯑꯗꯨꯒꯤ ꯀꯦꯗꯅ ꯆꯣꯡꯉꯤꯅꯤ ꯅꯪꯗꯧꯅ ꯃꯥꯏ ꯃꯤꯠꯇ ꯑꯔꯩꯕ ꯃꯈꯩ ꯀꯦꯁꯤꯜꯂꯒ ꯐꯖꯕꯤ ꯁꯥꯕꯗꯣ ꯑꯩꯗꯤ ꯅꯠꯇꯦ ꯑꯗꯨ ꯑꯣꯏꯔꯗꯤ ꯆꯠꯄꯤꯈ꯭ꯔꯣꯗꯣ ꯊꯣꯡꯒꯥꯜ ꯑꯁꯣꯝꯗ ꯂꯩꯔꯦ ꯑꯩꯅ ꯈꯨꯠ ꯊꯤꯜꯂꯒ ꯑꯃꯨꯛ ꯇꯛꯅꯈꯤꯗꯣꯏꯔꯣ ꯅꯊꯧ ꯂꯩꯇꯅ ꯃꯤꯒꯤ ꯃꯌꯨꯝꯗ ꯂꯥꯛꯂꯒ ꯈꯠꯅꯕ ꯍꯧꯕꯤꯔꯛꯑꯅꯨ ꯅꯪꯒ ꯑꯣꯟꯁꯤꯟꯅꯔꯒ ꯈꯠꯅꯕ ꯑꯩꯈꯣꯏꯗꯤ ꯏꯀꯥꯏꯖꯩ ꯆꯠꯂꯨꯆꯣ ꯐꯤ ꯉꯥꯛꯇ ꯂꯣꯟꯒꯦ ꯅꯪ ꯂꯩꯕꯁꯦ ꯐꯤ ꯂꯣꯟꯐꯝꯒ ꯈꯪꯗꯦ ꯑꯩꯕꯨ ꯍꯦꯛꯇ ꯇꯥꯟꯕꯩ ꯋꯥꯅꯤꯅꯤ ꯅꯪꯒꯤꯁꯦ ꯐꯩ ꯐꯩ ꯅꯣꯏꯗꯒ ꯁꯨꯛꯂꯥꯛ ꯂꯥꯛꯄꯤꯔꯣꯏꯅ ꯍꯟꯗꯛ ꯌꯥꯎꯁꯪꯒꯤ ꯁꯦꯜ ꯊꯠꯄꯗꯁꯨ ꯅꯪꯒ ꯄꯨꯜꯂꯣꯏ ꯆꯠꯂꯦ ꯁꯛꯇꯥꯁꯤꯒ ꯊꯤꯔꯤꯕ ꯈꯨꯊꯤꯁꯤꯒ ꯃꯍꯧꯁꯥ ꯏꯃꯥꯒꯤ ꯈꯨꯗꯣꯜ ꯀꯥꯏꯅ ꯃꯃꯥꯏꯁꯤꯗ ꯇꯣꯡꯉ ꯈꯣꯡ ꯍꯥꯝꯖꯟꯕ ꯁꯟꯊꯤꯗ ꯍꯟ ꯆꯪꯕꯤ ꯃꯥꯟꯕꯤꯁꯤ ꯁꯅꯥꯔꯩ ꯏꯁꯧ ꯂꯥꯡꯂꯒ ꯂꯩꯍꯧꯏ ꯇꯥꯃꯨꯔꯩ ꯁꯥꯎꯅ ꯆꯣꯡꯗꯅ ꯊꯣꯛꯂꯛꯏ ꯊꯣꯡꯒꯥꯜꯒꯤ ꯂꯝꯕꯤ ꯄꯔꯦꯡ ꯑꯗꯨꯗ ꯂꯩ ꯐꯖꯕ ꯃꯌꯥꯝ ꯑꯃ ꯍꯧꯔꯤꯕꯗꯨ ꯍꯦꯛ ꯎꯔꯨꯔꯦ ꯂꯩ ꯄꯥꯝꯕꯤꯁꯤꯡꯗꯨꯒꯤ ꯃꯅꯥꯛꯇ ꯆꯪꯂꯛꯂꯒ ꯁꯅꯥꯔꯩ ꯍꯣꯏꯒꯤ ꯌꯨꯝꯗꯒ ꯑꯃꯨꯛ ꯅꯣꯛꯐꯦꯠ ꯇꯧꯔꯒ ꯌꯦꯡꯉꯤ ꯂꯩꯒꯁꯦ ꯐꯖ ꯐꯖꯕ ꯊꯥꯔꯗꯅ ꯃꯁꯛ ꯈꯔ ꯐꯖꯔꯦꯅ ꯂꯩ ꯐꯖꯕ ꯃꯌꯥꯝꯁꯤ ꯊꯥꯔꯒ ꯃꯤꯅ ꯀꯜꯂꯛꯅꯤ ꯀꯥꯏꯅꯒ ꯈꯟꯖꯕꯤꯗꯨꯅꯤꯅꯦ ꯑꯩꯅ ꯀꯟꯁꯨ ꯀꯜꯂꯛꯄꯤꯗꯦ ꯑꯗꯨꯅ ꯀꯜꯂꯛꯇ꯭ꯔꯕꯅꯤꯅ ꯂꯩ ꯃꯌꯥꯝꯁꯦ ꯂꯣꯏꯅ ꯐꯣꯏꯗꯠꯄ ꯇꯥꯔꯦ ꯍꯩ ꯍꯦꯛꯇꯠꯀꯦ ꯁꯤꯁꯨ ꯐꯣꯏꯗꯠꯀꯦ ꯀꯩꯒꯤꯅꯣ ꯅꯣꯏꯅ ꯌꯥꯝ ꯐꯖꯅ ꯁꯥꯠꯂꯤꯁꯦ ꯐꯣꯏꯗꯠꯀꯦ ꯑꯁ ꯀꯝꯗꯧꯏ ꯑꯩꯅ ꯉꯝꯃꯤꯗꯅ ꯐꯖꯕꯤ ꯁꯥꯕꯤ ꯁꯅꯥꯔꯩ ꯑꯄꯠꯄꯤ ꯃꯥꯟꯕꯤꯁꯤꯅ ꯎꯔꯒ ꯀꯞꯆꯁꯅꯤ ꯆꯠꯂꯦ ꯂꯩ ꯄꯥꯝꯕꯤ ꯑꯇꯦꯛꯄꯁꯤꯡꯁꯤꯒ ꯂꯩꯍꯧꯔꯣ ꯅꯣꯏꯁꯨ ꯑꯣꯟꯊꯣꯛꯄꯒꯤ ꯇꯥꯃꯨꯔꯩꯅꯤ ꯃꯤꯒꯤ ꯐꯖꯕ ꯎꯕꯗꯁꯨ ꯀꯜꯂꯛꯄꯗꯒꯤ ꯀꯜꯂꯛꯄ ꯇꯥꯃꯨꯔꯩ ꯍꯥꯏꯅ ꯃꯃꯤꯡ ꯆꯠꯂꯤꯕꯅꯤ ꯃꯁꯥꯅ ꯊꯤꯖꯕ ꯑꯣꯏꯕꯅ ꯎꯄꯥꯏ ꯂꯩꯇ ꯃꯍꯧꯁꯥ ꯏꯃꯥꯒꯤ ꯈꯨꯗꯣꯜꯅꯤ ꯍꯥꯏꯖꯗꯨꯅ ꯂꯦꯜꯂꯤ ꯊꯃꯣꯏꯗꯗꯤ ꯐꯖꯕꯤ ꯃꯃꯥꯟꯅꯕꯤꯁꯤꯡꯕꯨ ꯎꯔꯒ ꯀꯜꯂꯛꯄꯅ ꯂꯣꯏꯖꯔꯤꯕꯤ ꯇꯥꯃꯨꯔꯩ ꯃꯌꯨꯝꯗ ꯏꯁꯧ ꯂꯥꯡꯂꯒ ꯂꯥꯛꯏ ꯃꯪꯒꯣꯜꯗ ꯃꯅꯝꯃꯁꯨ ꯍꯩ ꯆꯥꯗꯨꯅ ꯂꯩꯔꯝꯃꯤ ꯀꯩꯗꯧꯔꯦ ꯇꯥꯃꯨꯔꯩ ꯆꯥꯛ ꯍꯦꯛ ꯇꯣꯛꯄꯗꯒꯤ ꯅꯈꯨꯠꯄꯥꯎ ꯍꯥꯝꯕꯣꯏ ꯍꯥꯝꯗꯕꯣꯏ ꯊꯣꯛꯈ꯭ꯔꯒ ꯅꯆꯤꯟꯅꯦꯅ ꯁꯟ ꯃꯊꯨꯟ ꯃꯥꯟꯕꯗꯨꯅ ꯇꯨꯝꯊꯣꯛꯂꯒ ꯂꯥꯛꯏꯗꯨꯅ ꯏꯅꯝꯃ ꯍꯩ ꯆꯥꯐꯝ ꯊꯣꯛꯄ ꯇꯨꯃꯤꯟꯅ ꯑꯗꯨꯝ ꯆꯥꯎ ꯅꯊꯧ ꯂꯩꯇꯕꯒꯨꯝꯅ ꯑꯩꯉꯣꯟꯗ ꯌꯦꯡꯁꯤꯜꯂꯛꯀꯅꯣ ꯏꯅꯝꯃꯅ ꯀꯌꯥꯝ ꯐꯖꯗꯅꯅꯣ ꯑꯩꯉꯣꯟꯗꯒ ꯁꯤꯊꯕꯤꯔꯛꯏꯗꯨꯕꯣ ꯁꯤꯊꯖꯗꯦꯀꯣ ꯑꯩꯈꯣꯏ ꯇꯥꯃꯨꯔꯩꯗꯤ ꯁꯤꯊꯕꯒꯤ ꯏꯇꯤꯛꯀ ꯂꯩꯖꯗꯦ ꯍꯥꯏꯗꯤ ꯅꯪꯗꯤ ꯃꯍꯧꯁꯥ ꯏꯃꯥꯒꯤ ꯈꯨꯗꯣꯜ ꯃꯩꯗꯥꯅꯤꯅ ꯅꯠꯇ꯭ꯔꯣ ꯁꯤ ꯏꯅꯝꯃ ꯑꯣꯏꯔꯝꯗ꯭ꯔꯗꯤ ꯀꯆꯥꯏꯅ ꯃꯁꯝꯁꯦ ꯐꯣꯏꯕꯗ ꯃꯔꯨ ꯀꯣꯛꯂꯗꯧꯅꯤ ꯑꯩ ꯉꯁꯤꯗꯤ ꯈꯣꯏꯗꯧ ꯈꯔ ꯁꯥꯎꯒꯠꯂꯤ ꯑꯗꯨꯅ ꯄꯥꯈꯣꯟꯒ ꯑꯝꯇ ꯁꯤꯔꯛꯀꯅꯨ ꯍꯣꯔꯦꯟ ꯆꯥꯛ ꯂꯣꯏꯔꯒ ꯀꯧꯔꯛꯑꯣ ꯑꯩ ꯇꯨꯝꯕ ꯆꯪꯉꯦ
ꯆꯪꯕꯤꯔꯣ ꯋꯥꯔꯝꯃꯅꯤ ꯌꯥꯍꯧꯁꯤ ꯊꯦꯡ ꯍꯧꯒꯠꯂꯒ ꯃꯪꯒꯣꯜꯁꯤꯗ ꯐꯝꯗꯅ ꯂꯩꯈ꯭ꯔꯅꯤ ꯃꯊꯤꯕꯣꯡ ꯆꯥꯛ ꯂꯣꯏꯔꯝꯃꯅꯤ ꯍꯥꯏ ꯀꯥꯟꯗ ꯆꯪꯉꯅꯤ ꯆꯥꯛ ꯇꯣꯛꯂꯒꯁꯨ ꯂꯩꯀꯥꯏ ꯀꯣꯏꯕ ꯆꯠꯈꯤꯕ ꯑꯗꯨꯒꯁꯨ ꯈꯣꯏꯗꯧ ꯆꯥꯎꯒꯠꯂꯤ ꯄꯥꯈꯣꯟ ꯁꯤꯔꯛꯀꯅꯨ ꯀꯥꯏꯅ ꯆꯟꯅꯔꯣꯏꯗꯕꯤ ꯁꯛꯁꯤꯕꯤ ꯊꯤꯃꯨꯔꯦꯡꯁꯦ ꯊꯤꯔꯤꯕ ꯃꯁꯛꯁꯦ ꯑꯩꯗꯨꯅꯦ ꯏꯆꯟꯅꯨꯄꯤꯅꯤ ꯀꯩꯅ ꯍꯥꯏꯅꯤꯡꯗꯦ ꯑꯣꯏꯕ ꯔꯥꯅꯤꯅ ꯉꯥꯡꯂꯤꯕꯗꯨ ꯇꯥꯃꯨꯔꯩꯅ ꯊꯣꯡꯖꯤꯜ ꯃꯔꯨꯝꯗꯒꯤ ꯇꯥꯗꯨꯅ ꯂꯩ ꯃꯕꯨꯛ ꯐꯠꯇꯕꯒꯤ ꯍꯧꯅꯕꯤ ꯆꯪꯈꯤꯕ ꯁꯥꯗꯨꯅ ꯂꯨꯝꯂꯒ ꯇꯥꯕꯁꯤ ꯃꯥꯒꯤꯗꯤ ꯍꯩꯅꯕꯤ ꯑꯣꯏꯔꯕꯅꯤ ꯃꯁꯤꯟꯒꯗꯣ ꯄꯩꯊꯣꯛꯂꯒ ꯃꯥꯒꯤ ꯀꯥꯗ ꯆꯪꯂꯛꯏ ꯐꯃꯨꯡꯗꯨꯗ ꯁꯥꯎꯅ ꯐꯝꯃꯤ ꯃꯅꯥꯇꯣꯟꯒꯗꯣ ꯆꯐꯨꯃꯨꯛ ꯆꯥꯎꯊꯣꯛꯈꯩ ꯐꯤ ꯐꯥ ꯀꯥꯝꯃꯤ ꯑꯩꯈꯣꯏꯅꯕꯁꯦ ꯀꯌꯥ ꯐꯕ ꯃꯤꯗꯤ ꯑꯣꯏꯔꯣꯏꯕ 이마다 땀마가 낭한게 ꯈꯪꯏ 다서도 사이도게 마하네부 녹나부 야 아이디 마우사이 마기 구돌마이다 아스 시기 와이세 이탄다 레이라 간다디 수아이 해닝데 이코이 마시나 아이세 뚜릴다기 쿨레이라 칸데바 다서나 마삭 파자라가 아이나 수야 티나 보게이세 까이기노 칸데바 아이고 아이 럭럭 짝부 힐럭도레 역성수 고이지 대가이기 이마나비 파자비싱 답다이 깨라가 탑을 종락간 ꯑꯗꯨꯒꯩꯅ ꯉꯥꯎꯔꯒ ꯆꯣꯡꯗꯣꯏꯅꯤꯅꯦ ꯀꯦꯔꯁꯨ ꯐꯛꯂꯥꯡꯗ ꯁꯨꯅꯨ ꯍꯥꯏꯕ ꯃꯥꯜꯂꯦꯕ ꯑꯩꯗꯤ ꯑꯁ ꯑꯩ ꯋꯥꯁꯤ ꯃꯈꯥ ꯌꯥꯝ ꯇꯥꯅꯤꯡꯗ꯭ꯔꯦ ꯇꯨꯝꯃꯒꯦ ꯍꯣꯔꯦꯟ ꯆꯥꯛ ꯂꯣꯏꯔꯝꯃꯅꯤ ꯍꯥꯏ ꯀꯥꯟꯗ ꯑꯣꯏꯅ ꯍꯧꯒꯠꯂꯒꯦ ꯑꯁꯤ ꯍꯥꯏꯔꯒ ꯐꯩꯖꯨꯞ ꯆꯤꯡꯈꯠꯂꯒ ꯇꯨꯝꯊꯈ꯭ꯔꯦ ꯅꯨꯃꯤꯗꯥꯡꯒꯤ ꯃꯇꯝ ꯑꯣꯏꯁꯤꯜꯂꯛꯂꯦ ꯆꯥꯛꯈꯨꯝꯗ ꯇꯣꯝꯕꯒ ꯔꯥꯅꯤꯒꯗꯨ ꯐꯝꯂꯒ ꯆꯥꯛ ꯊꯣꯡꯂꯤ ꯇꯣꯝꯕꯁꯨ ꯃꯇꯥꯡ ꯏꯆꯥ ꯆꯥꯗꯈꯩ ꯆꯥꯛ ꯊꯣꯡꯂꯤꯕ ꯃꯥꯒꯤ ꯅꯨꯄꯤꯗꯒ ꯃꯤꯆꯤ ꯈꯠꯆꯤꯜꯂꯒ ꯃꯃꯥꯏꯗ ꯁꯤꯛꯇꯨꯅ ꯏꯔꯥꯡ ꯍꯧꯖꯤꯜꯂꯤ ꯇꯥꯟꯖꯥꯗꯨꯗ ꯃꯃꯥꯗꯨ ꯆꯪꯂꯛꯏ ꯀꯔꯤꯅꯣ ꯇꯧꯔꯤꯗꯨꯕꯨ ꯏꯕꯨꯡ ꯑꯆꯧꯕ ꯁꯨꯃꯥꯏꯅ ꯆꯥꯛꯈꯨꯝꯗ ꯏꯃꯧꯒꯤ ꯃꯃꯥꯏ ꯃꯃꯤꯠ ꯁꯤꯛꯀꯅꯨ ꯍꯥꯏꯁꯤ ꯀꯌꯥꯔꯛꯅꯣ ꯑꯩꯅ ꯍꯥꯏꯕ ꯏꯃꯥꯅ ꯇꯥꯟ ꯀꯥꯏꯅ ꯍꯦꯛꯇ ꯆꯪꯉꯛꯑꯒ ꯃꯤ ꯏꯇꯩꯅꯧ ꯉꯥꯏꯍꯥꯛ ꯀꯦꯅꯔꯒ ꯆꯥꯛ ꯊꯣꯡꯕꯁꯤꯗ ꯌꯥꯝꯅ ꯌꯦꯠꯆꯅꯤꯡꯕ ꯍꯥꯏꯗꯨꯅꯤ ꯏꯃꯥꯁꯨ ꯉꯥꯏꯍꯥꯛ ꯂꯩꯇ ꯄꯪꯆꯪꯗ ꯆꯪꯉꯒ ꯇꯟꯗ꯭ꯔ ꯈꯪꯗꯦ ꯇꯧꯔꯤꯁꯤ ꯌꯦꯡꯉꯨꯅꯦ ꯃꯃꯥꯏꯁꯤ ꯀꯌꯥꯗ ꯊꯥꯔꯤꯕꯅꯤ ꯏꯃꯥꯅ ꯆꯪꯂꯛꯄꯗꯤ ꯏꯃꯧ ꯃꯊꯟꯇ ꯆꯥꯛ ꯊꯣꯡꯕꯁꯤ ꯅꯨꯡꯉꯥꯏꯔꯝꯃꯣꯏ ꯃꯇꯦꯡ ꯄꯥꯡꯕꯤꯒꯦꯅ ꯆꯪꯂꯛꯄꯅꯤꯅꯦ 이로이 앙아오바 완바 능보 어두 짱부두부바 아이 레이버 딴자 칸칸드는 정해야 합니다 시야리바 토오죠 시부 이마가 좀 완나르길래 마이 타바시디 톡트리브라 시보 누피 마낙다 수루수루 내려가 레이비도 따오가노 하이드나 마싱 캉드게 하이버시 마나다 파우 합디에바 카마이 낭나도 이노 캉데 이도기 마낙다 수루수루 내려가 레이저디 가나기 마낙다 레이와 이노이마 아이는 혹시 사록다는 랑회이 짝크라디 가펑니 노이 이 ꯑꯩꯈꯣꯏꯗꯤ ꯀꯩꯗꯧ ꯀꯞꯇꯣꯏꯕ ꯏꯆꯥꯗ ꯂꯥꯡꯐꯩ ꯆꯠꯂꯤꯕꯗꯣ ꯁꯦꯜ ꯇꯥꯟꯕ ꯆꯠꯂꯤꯕ ꯅꯠꯇ꯭ꯔꯣ ꯑꯗꯨꯅ ꯀꯞꯄꯣꯏ ꯁꯦꯜꯁꯨ ꯇꯥꯟ ꯑꯗꯩ ꯅꯨꯄꯤ ꯑꯇꯣꯝꯕꯤ ꯑꯃꯁꯨ ꯂꯣꯟꯕ ꯌꯨꯝꯗ ꯂꯩꯇ꯭ꯔꯗꯤ ꯅꯨꯄꯤ ꯃꯅꯥꯛꯇ ꯂꯩꯕꯁꯨ ꯈꯪꯉꯔꯣꯏꯗꯅ ꯑꯗꯨꯅ ꯆꯠꯈꯤꯗꯣꯏꯅꯤ ꯁꯨꯝ ꯉꯥꯡꯖꯜꯂꯗꯤ ꯈꯔ ꯇꯧꯕꯒ ꯅꯁꯨ ꯎꯅꯤꯡꯉꯦꯅ ꯏꯆꯧ ꯂꯥꯡꯕ ꯍꯧꯔꯛꯀꯅꯤ ꯃꯧꯁꯦ ꯑꯉꯥꯡ ꯌꯥꯎꯗꯦ ꯈꯣꯠꯇꯦꯒꯦꯅ ꯂꯩꯀꯥꯏ ꯈꯨꯗꯤꯡ ꯆꯠꯇꯅ ꯃꯤꯋꯥ ꯉꯥꯡꯅꯅꯤ ꯑꯗꯨꯒꯁꯨ ꯑꯩꯕꯨ ꯅꯨꯄꯤ ꯃꯅꯥꯛꯇ ꯂꯩꯕꯒꯤ ꯀꯣꯏꯇꯥꯟ ꯇꯥꯟꯕꯤꯒꯦ ꯇꯧꯏ ꯆꯟꯗꯥꯟ ꯂꯥꯕꯁꯤꯗꯤ ꯊꯣꯛꯍꯩ ꯃꯃꯥꯏꯁꯤ ꯏꯀꯥꯏꯕ ꯀꯌꯥꯗ ꯈꯪꯗ꯭ꯔꯅꯤ ꯌꯦꯡꯉꯨ ꯆꯠꯂꯣ ꯑꯣ ꯆꯠꯂꯦ ꯑꯁꯦꯡꯕ ꯍꯥꯏꯕꯗꯨꯕꯨ ꯀꯩꯗꯧ ꯏꯀꯥꯏꯗꯣꯏꯅꯣ ꯉꯥꯡꯖꯅꯤꯡꯕ ꯃꯌꯥꯝꯁꯤꯅ ꯍꯩꯄꯥ ꯁꯥꯔꯒ ꯑꯃꯨꯛ ꯉꯥꯡꯂꯛꯇꯣꯏ ꯑꯗꯨ ꯍꯥꯏ ꯑꯗꯥ ꯍꯥꯏꯒ ꯇꯨꯃꯤꯟꯅ ꯑꯗꯨꯝ ꯇꯥꯗꯈꯩ ꯆꯒꯠ ꯉꯥꯡꯗ ꯉꯥꯡꯂꯛꯈꯤꯁꯦ ꯊꯋꯥꯏ ꯁꯠꯀꯦ ꯅꯣꯏꯗꯅꯦ ꯑꯩꯅ ꯍꯥꯏꯁꯦ ꯇꯥꯔꯤꯕ꯭ꯔꯥ ꯅꯈꯣꯏꯗ ꯑꯇꯥꯕ ꯍꯥꯏꯕꯨ ꯆꯥꯛꯈꯨꯝꯁꯤꯗ ꯏꯃꯥꯗꯒꯤ ꯍꯦꯟꯅ ꯂꯩꯔꯝꯃꯣꯏ ꯅꯠꯇ꯭ꯔ ꯏꯃꯥ ꯇꯣꯝꯕꯗꯨ ꯋꯥꯍꯩꯁꯤ ꯍꯥꯏꯔꯝꯂꯒ ꯖꯒꯠꯅꯗꯨꯅ ꯅꯣꯛꯂꯒ ꯊꯣꯛꯈ꯭ꯔꯦ ꯃꯃꯥꯗꯨꯅ ꯐꯤꯅꯥꯠꯀꯗꯨ ꯂꯧꯊꯣꯛꯂꯒ ꯃꯆꯥꯗ ꯂꯪꯉꯤ ꯔꯥꯅꯤꯗꯤ ꯇꯧꯔꯤꯕ ꯃꯇꯧꯗꯨꯗ ꯅꯣꯛꯄ ꯈꯪꯖꯤꯟꯗꯨꯅ ꯂꯩꯔꯤ ꯇꯥꯟꯖꯥꯗꯨꯗ ꯇꯥꯃꯨꯔꯩꯁꯨ ꯍꯀꯥꯝ ꯋꯥ ꯆꯜꯂꯒ ꯊꯣꯛꯂꯛꯄꯗ ꯃꯃꯥꯅ ꯂꯪꯁꯤꯜꯂꯛꯂꯤꯕ ꯐꯤꯅꯥꯠꯇꯨ ꯃꯕꯨꯡꯗꯗꯤ ꯄꯥꯜꯍꯧꯗ ꯇꯥꯃꯨꯔꯩꯒꯤ ꯑꯊꯤꯕ ꯃꯃꯥꯏꯗꯨꯗ ꯄꯥꯜꯂꯤ ꯑꯌꯣꯃ ꯀꯅꯥꯅꯣ ꯑꯩꯉꯣꯟꯗ ꯐꯤꯅꯥꯠ ꯊꯣꯝꯃꯛꯏꯁꯦ ꯏꯅꯝꯃꯔꯥ ꯑꯩꯅꯤꯅꯦ ꯅꯅꯝꯃꯗꯤ ꯆꯥꯛ ꯊꯣꯡꯂꯤ ꯅꯪꯅ ꯅꯅꯝꯃꯗ ꯇꯥꯏꯅꯁꯟꯅꯤꯡꯈꯤꯕꯁꯤꯅ ꯇꯥꯏꯅꯁꯟꯅꯤꯡꯕꯒꯤ ꯋꯥ ꯅꯠꯇꯤꯌꯦ 이나마나 ꯑꯩꯉꯣꯟꯗ ꯈꯔ ꯀꯜꯂꯛꯄꯗꯨꯗ ꯑꯩꯁꯨ ꯃꯥꯅ ꯑꯣꯏꯔꯝꯒꯗ꯭ꯔꯅ ꯍꯥꯏꯕꯅꯤ ꯀꯩꯅꯣ ꯏꯁ ꯉꯥꯡꯉꯤꯁꯤ ꯌꯦꯡꯉꯨ ꯑꯩꯅ ꯅꯪꯉꯣꯟꯗꯕꯨ ꯀꯔꯤ ꯌꯥꯎꯗꯅ ꯀꯜꯂꯛꯇꯧꯔꯤꯕ ꯃꯁꯤ ꯑꯩꯅꯅꯦ ꯏꯁꯦ ꯍꯥꯏꯒꯠꯂꯛꯇꯅ ꯆꯥꯛꯈꯨꯝ ꯆꯦꯒꯞꯁꯤꯅ ꯃꯈꯧꯔꯤꯁꯤ ꯆꯞꯄꯒ ꯈꯥꯕꯩꯁꯤꯅ ꯃꯀꯣꯛꯀꯤ ꯀꯟꯕꯨ ꯍꯥꯏ ꯇꯥꯃꯨꯔꯩ ꯏꯃꯥ ꯋꯥ ꯌꯥꯝꯅ ꯉꯥꯡꯅꯤꯡꯗꯦ ꯅꯅꯝꯃꯅ ꯆꯥꯛ ꯊꯣꯡꯂꯤꯕꯁꯦ ꯀꯩꯅꯣ ꯈꯔ ꯌꯦꯡꯃꯤꯟꯅꯧꯁꯨ ꯆꯠꯂꯨ ꯑꯁ ꯉꯝꯃꯔꯣꯏꯗ ꯇꯨꯝ ꯍꯧꯒꯠꯂꯛꯄꯒꯤ ꯀꯣꯛꯀꯁꯦ ꯆꯤꯛꯂꯤ ꯇꯧꯋꯦ ꯏꯃꯥ ꯑꯣꯏꯅ ꯏꯅꯝꯃꯒꯤ ꯃꯇꯦꯡ ꯄꯥꯡꯕꯤꯔꯨꯔꯣ ꯄꯥꯕꯗꯤ ꯀꯗꯥꯏ ꯆꯠꯈ꯭ꯔꯒꯦ ꯅꯄꯥꯗꯨꯁꯨ ꯌꯨꯗ ꯊꯋꯥꯏ ꯊꯥꯖꯔꯒ ꯂꯩꯈ꯭ꯔꯦꯗꯅ ꯈꯔ ꯂꯩꯔꯒ ꯁꯤꯈ꯭ꯔꯅꯤ ꯌꯥꯔꯔꯣꯏ ꯌꯨꯁꯤꯗ ꯊꯛꯀꯅꯨ ꯍꯥꯏꯕꯁꯦ ꯌꯥꯕ ꯀꯧꯕ ꯂꯩꯇ꯭ꯔꯕꯅꯤ ꯍꯧꯖꯤꯛꯀꯥꯟꯒꯤ ꯌꯨꯁꯤ ꯊꯛꯄꯗ ꯏꯟꯈꯠꯂꯛꯄ ꯅꯍꯥ ꯄꯥꯈꯪꯗꯒꯤ ꯀꯔꯤꯗꯒꯤ ꯂꯣꯏꯅ ꯁꯤꯅꯔꯕꯅꯦꯗꯅ ꯋꯥꯔꯤ ꯀꯌꯥ ꯂꯤꯕꯅꯦ ꯇꯥꯕ ꯀꯧꯕ ꯂꯩꯇꯦ ꯌꯨꯗ ꯁꯦꯝꯖꯤꯟꯕꯤꯈ꯭ꯔꯕ꯭ꯔꯥ ꯈꯪꯗꯦ ꯄꯥꯕꯅꯦꯅ ꯌꯨꯅꯝ ꯅꯝꯕ ꯃꯅꯝ ꯅꯝꯊꯤꯕꯁꯤꯗ ꯀꯅꯥ ꯁꯦꯝꯖꯤꯟꯕꯤꯗꯧꯔꯤꯒꯦ ꯏꯃꯥ ꯄꯥꯕꯨꯗꯤ ꯁꯦꯟꯅꯕ ꯉꯝꯗ꯭ꯔꯒ ꯃꯤꯉꯣꯟꯗ ꯇꯥꯏꯅꯁꯟꯒꯅꯨ
ताइना सनबा नतेनिया हौजिकांदी यूदा यामना सेमजनरबनी कैसु लेतबा इसै सकबा मसेन अदगी सुमांग कुमहै सानबा मसेन मिटकी कुमहै सानबा मखोय मसेन फाव याम सेमजनबनी अइना हाइबा नते मीना हाइबनी हैपा सारगा याम ngango imana मीना तारगा नंगक तु कक काय बिरसन असियंबा हाइबदु बु कैदौ हातोइबा अइंगोन ngasi पाउदा मचिन हंगतना खुमलकबा मी यमता लेत्रि अदुना कनामता कीदि सुपनगी अइना कीबैबु भूत खक्तन भूति हाइनरगा याबनी मा हौजिकति मीनि हेना ngangnaba याद्रबन अदुना इदि भूत ओइना थिंगजगे रानी ओ चाक लोइरे मी अरेंबा कना कना लेरिगे चाक चानबा संगनर ओ थीबसु लोइरे संगो युमथंगनबगी हौदोंसु लांदाबदा खांगलाक ngamdre सेनबा ngamdi ai nasana khangna sangamtradi hौदोंनु चाख्रदि खंगदेको इमा चाक लोइरा माले चंगसिलाव अखोइना कनगी युंगी हौदोंग मयामदो चखुमदो कोइ चेलगा लेरमनी आइदि संगे इमा लाओ इमासु लाए हाय इबुंगा चौबा चाक लोइरे चानबा लाओ अखोइ पाबदि मा हाय नापाबो मीरो मागिदि यु थाअदि यारमनी कांदे लाओ चाक इंख्रनी चाक तोकनरबा मतुंग रानी मथंता थबकसिंग लोइसिले मनिंगदुदा मथंता कोन कातु लंगलंगदन फेंगली तोंबना थोंजिल मपालदा लेपलगा संगली रानी नंगबु कोन तपना फेंगुबा कइनो असु याम तपना फेंगिसिदा कयम तपना मु फेंखो हाइबनो अस नंगी सौसिदिबा इ नंग दुम तौरि खंगदुदा सुमि सौलांगिदु कइगिनो आइना बुदि लोइ तौबिगे कैसु काइदि अदु नोइगि नचनुपि हौदोंग अमु बिमानबि मा लेरिसिया असिसे नुंसिदबा मखोइ तासु खंगिबा नत्रो माना तौरिबा ngangiबा सिंगदो अइना नोंग सारोको नुमितदि मा सिब्रा आइ सिब्रा मा सोइद्रबन है तुमि लेइनि नंग इमाइ ताखरगा फजदे तानिं कै ताजसनु तारगा ममाइ सिंगसे खरि इकाइरदि फदौनि तामुरे सिसु नुपि मनि सादना मयुमदि पानगा हाइरकनिदो मान हायेंवाइ नुपा मयुदु तौरुदुइदो अमता खलगा यें अखोइना करिसु ताकपि तंबिरक्तबा ताहनदुइबा अदगी नुपा मयुंगी मी खैनसु अखोइ इमुंगसे फजना ngangnaroi नुपा नंगसु कैसु अंगांगन नचनुपीगा नमागनने लाक लाकन चिकपदो तुमिने तारगा अदुम लई होइबा आइसु खंगिबा मतंग साबदा ngangi na ngairine isu नंगनदि हाइदिबा nganningi sainingi saiba yade angangni masin kukansi lekai watho oiduni ma warak praibo lekai watho oini tumina sum leisin namaga na chanupi minai manbi sigana ne aise segairo sakhibu ngairaga lei hando si sangi thongsil mapa se lepsana to lei hando isi maktada isok sup langi mama isi thajin gera kaido gera lehawro thonga dolon silamu changi ai tumurage asai yuktagi thabak tawda sidore sorga se honda yada bai holaban rani du sau langlaga kada sangkhre tombasu maning thungdulon silamduna pothaba sangkhiram ahing sima haukhre tombadi ngana haugatuna thabak suba sakkhre rani di hanagumna masa sai thaba loiraga imungi thabak sing loisili makubokti ahing hanjilakti ayuk angan baduda yu ngauraga hai haidana thongaudagi sanglai nawam ta lodi aina yu thakningi thakningdri toka noigi naralna thakpa nate afawa kanan aigi mangshida ngangu launa adudi nate aigi tungda miwa ngangnabadudi aina nawa lodi hais kaiba aikhoi yumshina loi shiraza kanam hawganadri bro o nupi yahau tingmalline hanubi akhoibi nangba hawgalo aiga nungshi wari sanasila hey nupi rani imungdagi thoglai makugi phibamdu ubada onsinaba talladuna amuk changki manemsu mapalda mapuribana laukhonglibudu taraduna hawgalai magi nupina thoklakpaduda yunam namkhai tikramasak tu noklaga hey nupi nang dinasak iti radana yahaw yam ina ai dawna yahaw do karangal luni hanubi sakthi nangbo imausigi mamangsida aisya isaw langbase tallena tumina sum laisin basida yam henjili enya nati laikai sigi mamangda namaidu ikai dabro namang nupi su lairi lacha nupi laisabi amasu lairi bani makhoi gi maiga kari su yengdana makhoi mapana yuda sum thaklaga lairi si karigino kaino hai aina yu thaktradi yu yunba melaido bit laiti haine
ꯑꯗꯨꯅ ꯊꯛꯂꯤꯕꯅꯤ ꯀꯩ ꯏꯃꯧ ꯅꯨꯄꯤꯁꯨ ꯅꯨꯡꯁꯤ ꯑꯩꯒꯤ ꯁꯦꯕꯥ ꯌꯥꯝ ꯇꯧꯕꯤ ꯃꯀꯨꯕꯣꯛ ꯑꯩꯕꯨ ꯌꯨ ꯊꯛꯇꯅꯕ ꯄꯥꯎꯇꯥꯛꯀ ꯄꯤꯕꯤꯈ꯭ꯔꯕꯖꯥꯠꯅꯤꯗ ꯑꯩꯅ ꯇꯥꯕꯤꯗꯕꯩ ꯋꯥꯅꯤ ꯏꯆꯥ ꯅꯨꯄꯤ ꯇꯥꯃꯨꯔꯩꯒꯤꯗꯤ ꯑꯩ ꯋꯥ ꯀꯌꯥ ꯉꯥꯡꯅꯤꯡꯗꯦ ꯃꯁꯛꯁꯦ ꯊꯤꯃꯜꯂꯦ ꯃꯃꯥ ꯏꯕꯥꯅꯤꯒꯤ ꯑꯊꯤꯕ ꯁꯔꯨꯛꯈꯩꯗꯣ ꯃꯉꯣꯟꯗ ꯂꯣꯏ ꯄꯥꯟꯖꯜꯂꯕꯅꯤꯅ ꯏꯆꯥ ꯑꯣꯏꯔꯁꯨ ꯃꯁꯛꯁꯦ ꯌꯦꯡꯅꯤꯡꯗꯦꯅꯦ ꯃꯃꯥ ꯅꯪꯕꯨ ꯁꯥ ꯃꯥꯜꯂꯦ ꯇꯞꯅ ꯉꯥꯡꯕ ꯌꯥꯗ꯭ꯔꯥ ꯅꯪꯕꯨ ꯅꯆꯥꯅꯨꯄꯤ ꯅꯨꯡꯁꯥꯏꯕꯤꯗꯨꯅ ꯇꯥꯈ꯭ꯔꯕꯗꯤ ꯑꯃꯨꯛ ꯏꯁꯧ ꯂꯥꯡꯉꯅꯤꯌꯦ ꯏꯃꯥꯅ ꯈꯔ ꯉꯥꯡꯒꯗ꯭ꯔꯥ ꯍꯥꯏꯔꯒ ꯄꯥꯕꯁꯦ ꯇꯞꯅ ꯉꯥꯡꯉꯣꯅ ꯏꯟꯖꯤꯜꯂꯤꯅꯤꯅꯦ ꯑꯗꯨꯁꯨ ꯑꯩ ꯇꯥꯗꯅꯕ ꯁꯣꯝꯗ ꯑꯩꯅ ꯍꯧꯕꯗꯩꯅ ꯅꯣꯏꯐꯥꯎ ꯇꯥꯔꯤꯁꯤꯗꯤ ꯎꯕꯤꯕ ꯅꯠꯇꯦ ꯍꯥꯏ ꯅꯄꯥꯒꯤ ꯃꯤꯆꯪ ꯆꯪꯕ ꯅꯠꯇꯦꯅꯦ ꯌꯨ ꯉꯥꯎꯁꯤꯜꯂꯒ ꯂꯥꯛꯄꯁꯤꯗ ꯑꯩꯅ ꯊꯤꯅ ꯉꯥꯡꯉꯝꯃꯤꯅꯦ ꯉꯥꯡꯉꯝꯃꯅꯤ ꯁꯣꯏꯗꯅ ꯉꯥꯡꯉꯝꯃꯅꯤ ꯍꯧꯖꯤꯛꯇ ꯑꯩꯅ ꯇꯥꯍꯧꯔꯤꯁꯤꯃꯛꯇꯗ ꯀꯌꯥꯗ ꯑꯣꯏꯗꯕ ꯉꯥꯡꯉꯤꯅꯣ ꯑꯁꯤꯕꯨ ꯏꯃꯥꯅꯦꯌꯦ ꯑꯇꯣꯞꯄ ꯑꯣꯏꯔꯝꯃꯗꯤ ꯉꯁꯥꯏꯅ ꯇꯥꯃꯨꯔꯩ ꯀꯅꯥꯅꯣ ꯈꯪꯍꯜꯂꯝꯗꯧꯅꯤ ꯍꯩ ꯏꯄꯥꯒꯤ ꯇꯥꯃꯨꯔꯩ ꯏꯆꯥ ꯅꯨꯄꯤꯁꯤꯕꯨ ꯌꯥꯝ ꯁꯥꯊꯤꯔꯕ꯭ꯔꯅꯦ ꯏꯄꯥꯒ ꯃꯨꯛꯅꯥ ꯁꯥꯟꯅꯁꯤ ꯍꯥꯏꯕ꯭ꯔꯣ ꯑꯩꯗꯤ ꯊꯥꯏꯅ ꯃꯨꯛꯅꯥꯗ ꯃꯀꯣꯛ ꯇꯥꯔꯛꯂꯤꯕ ꯃꯤꯅꯗꯕꯨ ꯃꯨꯛꯅꯥ ꯖꯇ꯭ꯔꯥ ꯑꯣꯏꯈꯤꯕꯩ ꯋꯥꯅꯤ ꯈꯖꯤꯛꯇ ꯉꯥꯏ ꯑꯩꯅ ꯉꯝꯗꯧ ꯑꯗꯨꯕꯨ ꯃꯤꯅ ꯑꯗꯨꯝ ꯉꯝꯈꯤ ꯌꯥꯗꯦ ꯌꯥꯔꯦ ꯄꯥꯕ ꯇꯥꯅꯤꯡꯗꯦ ꯑꯌꯨꯛꯁꯤꯗ ꯌꯨꯅꯝꯅ ꯋꯥ ꯅꯝꯈꯩ ꯁ꯭ꯋꯥꯏꯗ ꯅꯤꯁꯥ ꯈꯥꯏꯔꯅꯨꯀꯣ ꯇꯥꯅꯤꯡꯗꯦ ꯌꯨꯗꯣ ꯊꯛꯂꯅꯨꯅ ꯍꯥꯏꯕꯁꯦ ꯁꯨꯛꯇꯥ ꯇꯥꯗꯦꯅꯦ ꯃꯃꯥꯡ ꯂꯩꯀꯥꯏ ꯕꯥꯖꯤ ꯅꯣꯗꯤꯌꯥꯁꯨ ꯌꯨ ꯊꯛꯄ ꯍꯦꯃꯟꯕꯒꯤꯅꯤ ꯁꯤꯈ꯭ꯔꯤꯗꯣ ꯁꯦꯜ ꯃꯌꯥꯝ ꯆꯪꯅ ꯂꯥꯌꯦꯡꯂꯒ ꯁꯤꯈ꯭ꯔꯤꯕ ꯑꯗꯨꯒ ꯏꯃꯨꯡꯁꯨ ꯋꯥꯍꯧꯕ ꯑꯗꯨꯃꯥꯏꯅ ꯇꯧꯔꯗꯤꯅꯦ ꯑꯩꯈꯣꯏꯗꯤ ꯂꯥꯌꯦꯡꯉꯣꯏꯀꯣ ꯁꯦꯜꯁꯨ ꯂꯩꯇꯦ ꯑꯗꯨꯝ ꯁꯤꯖꯈꯣ ꯅꯄꯥ ꯑꯩꯉꯣꯟꯗ ꯑꯗꯨꯃꯥꯏꯅ ꯉꯥꯡꯉꯣꯏꯗꯅ ꯀꯅꯥꯅ ꯍꯥꯏ ꯅꯥꯍꯨꯝꯗꯨꯗ ꯊꯥꯖꯤꯜꯂꯕꯗꯤ ꯅꯪ ꯅꯃꯤꯠ ꯃꯀꯨ ꯃꯥꯟꯕꯤꯗꯨ ꯆꯣꯡꯊꯣꯛꯀꯅꯤꯀꯣ ꯅꯪ ꯋꯥ ꯉꯥꯡꯕꯗ ꯃꯅꯤꯡ ꯃꯃꯥꯡ ꯈꯔ ꯌꯦꯡꯂꯒ ꯉꯥꯡ ꯏꯆꯥ ꯑꯣꯏꯔꯁꯨ ꯈꯣꯏꯗꯧ ꯁꯧꯒꯠ ꯅꯪꯅ ꯉꯥꯡꯕꯗꯨ ꯇꯥꯕꯗ ꯔꯥꯁꯤꯅ ꯃꯔꯣꯜ ꯑꯃ ꯌꯥꯎꯗ꯭ꯔꯤꯕ ꯀꯩ ꯍꯥꯏꯕ ꯑꯩꯁꯦ ꯔꯥꯁꯤ ꯌꯥꯎꯗꯦꯕ ꯏꯃꯥ ꯑꯩꯈꯣꯏ ꯄꯥꯕꯁꯤ ꯐꯨꯔꯒꯦ ꯃꯆꯥ ꯑꯩꯉꯣꯟꯗ ꯐꯥꯎꯕ ꯃꯤꯑꯣꯏꯕꯒꯤ ꯋꯥ ꯈꯨꯉꯥꯡ ꯉꯥꯡꯕꯤꯒꯦ ꯀꯩꯒꯤ ꯅꯄꯥ ꯐꯨꯗꯣꯏꯅꯣ ꯌꯨ ꯉꯥꯎꯖꯔꯁꯨ ꯅꯄꯥꯁꯤꯡꯅ ꯍꯥꯏꯔꯤꯕꯁꯦ ꯑꯁꯦꯡꯕ ꯉꯥꯛꯇꯅꯤꯅꯦ ꯆꯠꯂꯣ ꯅꯁꯛꯇꯨ ꯎꯕꯗꯅꯦ ꯌꯥꯝꯅ ꯅꯝꯊꯤꯔꯝꯗꯧ ꯃꯥꯜꯂꯦ ꯂꯩꯁꯥꯕꯤ ꯑꯃ ꯑꯣꯏꯔꯒ ꯑꯌꯨꯛ ꯑꯉꯟꯕꯗ ꯏꯔꯨꯖ ꯃꯥꯏꯊꯅꯤ ꯈꯪꯗ꯭ꯔꯕꯗꯤ ꯅꯄꯨꯟꯁꯤꯗꯣ ꯅꯣꯔꯣꯛꯀꯤ ꯀꯣꯝꯗ ꯇꯥꯕꯒ ꯆꯞ ꯃꯥꯟꯅꯔꯕꯅꯤ ꯏꯁ ꯅꯣꯛꯇꯨꯝ ꯅꯣꯛꯁꯟꯒꯦ ꯂꯩꯁꯥꯕꯤꯅ ꯏꯔꯨꯖꯗ꯭ꯔꯒ ꯅꯣꯔꯣꯛꯀꯤ ꯀꯣꯝꯗ ꯇꯥꯏꯌꯦꯗꯤ ꯄꯥꯕ ꯉꯥꯎꯕꯁꯤꯅ ꯍꯥꯏꯔꯛꯄ꯭ꯔꯣ ꯏꯃꯥ ꯑꯣꯏꯖꯔꯁꯨ ꯁꯤꯗꯤ ꯑꯣꯟꯖꯅꯔꯒ ꯈꯠꯅꯅꯤꯡꯕ ꯐꯥꯎꯔꯛꯏꯀꯣ ꯔꯥꯅꯤꯅ ꯏꯃꯨꯡꯗꯒꯤ ꯄ꯭ꯔꯞ ꯊꯣꯔꯛꯂꯒ ꯇꯥꯃꯨꯔꯩꯒ ꯃꯃꯥꯒꯗꯨ ꯏꯟꯊꯣꯛꯇꯨꯅ ꯃꯌꯥꯏ ꯊꯠꯂꯒ ꯃꯀꯨꯒꯤ ꯃꯅꯥꯛꯇ ꯆꯪꯁꯤꯜꯂꯛꯏ ꯄꯥꯕ ꯁꯦ ꯏꯁꯤꯡ ꯂꯨꯝꯕꯨ ꯂꯨꯝꯕꯨ ꯁꯥꯕꯁꯦ ꯊꯛꯆꯤꯜꯂꯨ ꯌꯨ ꯉꯥꯎꯔꯒ ꯁꯨꯝ ꯂꯩꯔꯗꯤ ꯌꯥꯔꯔꯣꯏ ꯏꯁꯤꯡꯁꯦ ꯊꯛꯆꯤꯜꯂꯨ ꯏꯃꯧꯅ ꯄꯤꯔꯛꯄ ꯏꯁꯤꯡꯁꯤ ꯊꯛꯀꯦ ꯍꯥꯎꯏꯅꯦ ꯏꯃꯧꯒꯤ ꯏꯁꯤꯡ ꯂꯨꯝꯕꯨ ꯁꯥꯕꯁꯤꯗꯤ ꯈꯣꯏꯊꯨꯝꯅꯩꯅꯦ ꯌꯥꯝ ꯍꯥꯎꯏ ꯈꯣꯏꯍꯤꯒ ꯊꯥꯛꯄ꯭ꯔꯣ ꯏꯃꯧꯒꯤ ꯏꯁꯤꯡꯁꯤꯕꯣ ꯊꯥꯛꯇꯦꯗ ꯄꯥꯕ ꯅꯃꯧꯅ ꯊꯋꯥꯏ ꯇꯥꯅ ꯏꯁꯤꯡꯁꯤ ꯂꯨꯝꯕꯅꯤ ꯄꯥꯕ ꯌꯨ ꯉꯥꯎꯕ ꯍꯟꯅꯕ ꯑꯗꯨꯅ ꯂꯣꯏꯅ ꯊꯛꯆꯤꯜꯂꯨ ꯇꯥꯃꯨꯔꯩꯅ ꯄꯥꯕꯒꯁꯦ ꯌꯥꯝ ꯂꯨꯅ ꯇꯧꯕꯤꯃꯨꯛ ꯁꯥꯈ꯭ꯔꯦ ꯄꯥꯕ ꯏꯁꯤꯡꯗꯨꯕꯨ ꯀꯌꯥꯝ ꯍꯥꯎꯔꯒꯦ ꯁꯟꯅ ꯏꯁꯤꯡ ꯊꯛꯄꯗꯧꯅ ꯒꯠ ꯊꯛꯏꯗꯨꯕ ꯌꯥꯝꯅ ꯍꯥꯎꯈ꯭ꯔꯕꯖꯥꯠꯅꯤ ꯏꯆꯥ ꯇꯥꯃꯨꯔꯩꯁꯨ ꯊꯛꯅꯤꯡꯂꯕꯗꯤ ꯅꯅꯝꯃꯗ ꯊꯛꯀꯦ ꯍꯥꯏ ꯊꯛꯅꯤꯡꯗꯦ ꯀꯔꯤ ꯍꯥꯞꯄꯝꯅꯤꯁꯨ ꯈꯪꯗꯕꯗꯨꯕꯨ ꯑꯩꯅ ꯊꯛꯄꯤꯗꯧ ꯃꯥꯟꯕ꯭ꯔꯣ ꯇꯥꯃꯨꯔꯩꯗꯨ ꯋꯥꯍꯩꯁꯤ ꯍꯥꯏꯔꯝꯂꯒ ꯃꯅꯤꯡꯂꯣꯝꯗ ꯆꯠꯈ꯭ꯔꯦ ꯔꯥꯅꯤꯁꯨ ꯃꯃꯤꯠ ꯄꯩꯅ ꯌꯦꯡꯗꯨꯅ ꯂꯩꯍꯧꯏ ꯃꯃꯧꯒꯤ ꯃꯤꯠꯌꯦꯡꯗꯣ ꯃꯅꯦꯝꯁꯨ ꯎꯏ ꯃꯗꯨ ꯎꯕꯗ ꯃꯊꯟꯇ ꯇꯨꯃꯤꯟꯅ ꯍꯥꯏꯖꯩ ꯑꯩꯒꯤ ꯏꯆꯥꯅꯨꯄꯤꯁꯦ ꯑꯩꯒ ꯂꯩꯇ꯭ꯔꯗꯤ ꯏꯃꯧꯁꯤꯅ ꯃꯅꯤꯡ ꯃꯃꯥꯡ ꯈꯪꯗꯈꯩ ꯑꯣꯠꯈꯤꯅꯤꯕ ꯃꯥꯒꯤ ꯃꯤꯠꯌꯦꯡꯁꯦ ꯑꯐꯕꯤꯒꯤ ꯈꯨꯠꯌꯦꯡꯗꯤ ꯅꯠꯇ꯭ꯔꯦꯕ ꯃꯧꯋꯥ ꯆꯥꯛ ꯊꯣꯡꯂꯨꯅꯕ ꯇꯧꯔꯨꯔꯣ ꯏꯃꯥꯅꯦ ꯏꯪꯈꯣꯜꯗꯒꯤ ꯏꯟꯁꯥꯡ ꯍꯦꯛꯂꯛꯂꯒꯦ ꯅꯄꯥꯁꯤꯁꯨ ꯆꯥꯛ ꯑꯁꯥꯕ ꯈꯔ ꯄꯤꯖꯅꯕ ꯁꯣ ꯍꯣꯏ ꯏꯃꯥ ꯆꯌꯣꯜ ꯈꯔ ꯍꯧꯈ꯭ꯔꯦ ꯌꯥꯎꯁꯪ ꯃꯇꯝ ꯑꯣꯏꯁꯤꯜꯂꯛꯄꯒꯤ ꯂꯩꯁꯥꯕꯤꯁꯤꯡꯗꯨ ꯂꯝꯕꯤꯗ ꯊꯣꯛꯇꯨꯅ ꯁꯦꯜ ꯊꯠꯅꯩ ꯀꯔꯤ ꯃꯔꯝꯕꯨ ꯂꯩꯔꯤꯕꯒꯤ ꯊꯠꯂꯤꯕ ꯀꯅꯥꯅꯁꯨ ꯈꯪꯗꯦ ꯃꯈꯣꯏꯁꯨ ꯆꯍꯤ ꯑꯃꯒꯤ ꯃꯅꯨꯡꯗ ꯑꯃꯨꯛꯇꯪ ꯂꯥꯛꯄꯅꯤ ꯍꯥꯏꯗꯨꯅ ꯋꯥꯅ ꯉꯥꯏꯔꯝꯕꯁꯨ ꯃꯥꯜꯂꯤ ꯂꯩꯁꯥꯕꯤ ꯆꯕꯨꯟ ꯂꯝꯕꯤꯗꯨꯗ ꯂꯩꯔꯤ ꯃꯉꯥꯎ ꯊꯤꯕ ꯂꯝꯍꯦꯟꯕ ꯈꯣꯏꯃꯨꯁꯤꯡꯁꯨ ꯂꯩꯔꯥꯡ ꯃꯈꯣꯏꯒꯤ ꯃꯥꯏꯊꯣꯡꯗ ꯃꯅꯤꯡ ꯇꯝꯅ ꯃꯆꯨ ꯀꯌꯥ ꯇꯩꯕ ꯐꯪꯂꯅꯤ ꯍꯥꯏꯕꯒꯨꯝ ꯁꯪꯒꯨ ꯂꯥꯛꯂꯤ ꯃꯇꯝꯅ ꯑꯣꯏꯕꯒꯤꯔ ꯄꯥꯈꯪꯅ ꯂꯩꯁꯥꯕꯤꯗ ꯂꯛꯅꯕꯗꯣ ꯀꯅꯥꯅꯁꯨ ꯉꯥꯡꯂꯨꯗ꯭ꯔꯤ ꯇꯥꯃꯨꯔꯩ ꯑꯃꯗꯤ ꯁꯅꯥꯔꯩꯈꯣꯏꯁꯨ ꯂꯝꯕꯤꯗ ꯊꯣꯛꯂꯛꯇꯨꯅ ꯁꯤꯔꯛ ꯊꯠꯂꯤ ꯃꯃꯥꯟꯅꯕꯤ ꯈꯔꯈꯩꯁꯨ ꯌꯥꯎꯏ ꯑꯃꯅ ꯍꯥꯏꯔꯛꯏ ꯃꯤꯅꯅꯦ ꯀꯩꯒꯤ ꯊꯠꯂꯤꯅꯣ ꯍꯪꯕꯗ ꯊꯥꯕꯜ ꯆꯣꯡꯕꯒꯤꯅꯦ ꯍꯥꯏꯒꯗꯕ ꯍꯪꯆꯤꯠ ꯑꯋꯥꯡ ꯂꯩꯀꯥꯏꯒꯤ ꯂꯝꯄꯥꯛꯇ ꯊꯥꯕꯜ ꯂꯩꯕꯗꯣ ꯑꯗꯨꯒꯤꯅꯦ ꯍꯥꯏꯗꯧꯕ ꯈꯪꯅꯔꯦꯀꯣ ꯃꯌꯥꯝ ꯑꯃꯅ ꯑꯃꯨꯛ ꯍꯥꯏꯔꯛꯏ ꯑꯩꯈꯣꯏꯒꯤꯕꯨꯗꯤ ꯂꯣꯏꯅ ꯈꯪꯉꯤ ꯌꯥꯔꯦ
Tamure nang yaunnabi kok marina thokpado handakti tawrakanu ko nahanmuksu nupana nangona kem haibiraktina sauraga sak sanabagi sel thatninena hekta haidore handakka tawradi ba aidi phatti hainu he e nang kaidawdoi ba aidi aseng mai sabani kaino noina duda yam saurido aibu kalakpagi natro aina adu he haibadagi pakhang mayamduna aidi aseng mangangi thamoi senglamdo malena aidi loi omjilaga sel pirambadu kalairo sanarena as yariba adugi damak som ngangnarag laigidro angang usadawna Tamure nang sondakti wachi nganglan aduga noisu yare khatnadana matam manghalaga lairanu sel thatpa hurase matam mangkhinaban makhoi singdu wa makha tanadana sel thatpa hawi pakhang mayamsu mahi kadomdagi nu khangde laksanare Tamure gi mamaida masu singdu taibadi laidana thengphau thengbidre Tamure nakalda laithoktuna pakhang mayamna mamanabi kaida noklaga wari sanaribadu suktoklaga yengi sel thasina thoklaga irang tongnaraga lekre sumai tongni khangamadi thuamoi dong tawri sing sienguni sandarega sieng maya hi gadaga leirisi o sel thaloi da boirabadi ai changtrage nupa ga irang tongbu thoklakpaga chapmanakre pakhang amana kaino asige mu bisidi isau yam langina sese isau lang phanaba namaina simta taijaramge yare taibirangono noiga dogumudo hainadi ai maiga selo isokpada loirani terakan is mama haini na musuk mu basida sokpada loirani kai taidas tokide Nathana swaida tunga leibududa nungaitena haibi wan sakka kaksalakpige taw satho saida bitaw kainu nangna amubiduga wari sanaidu somna phajabi mayam leisi sanagi da haidraga athibidugi manakta amuk changjala leirami somda lao sidagi angang maset pise masak yam phajeba aigi amta haina biru lao ithanta haibada yaroi dawri nangi khadangdo thadaru lao o lai amubi nangna thatta tumina angawbidong leuroko pakhang dusu Tamure da laknaramlaga Mamanabasingi manakta sangkre Sanaray amadi mamanabisindusu Tamure da phalap ka yenglai Sanaray na ita aina dinahan na haidro asigi Tamure haibi koksak pisya puloisen noina sikhang khang na yate jahi khudingi tumpun manina handak haudradi kainung khankini na sum haurubane hai pau haidri mana na mang tharagani thuklaisi mana mo haidri asiyawasa aikhoi chopa dum nangi hai tawrisen mamaise Ikairaga kokchangki gaide ataina changoi ikaiba khangwa Tamure nate manakta pakhang changlasu laraga tanthui sakasidabu nupa kaidagi phanglani ge changon mai manaktaga ikoi kai swaida leise mathan tahalo koki tara tatpise makoi singna Tamure du mathanta tahalami Tamure mamanabi singdugi manakta sangsilasu moina nakal amada hekta leithokki arakpa pakhang singnasu Tamure da laknarambaduda ngasidi Tamure ikaiba phaurai Mamanabisinna tawriba matawdudasu mathamoida khajik warausai karisu haida tumina mamai leithoklaga mayumda satki lambida wakhal nungaitana tapna lai moina ise uningdragi kaidoba yauba laige aibuna sakhangnadaba madawna inthoklaga tungan tahan ai khangi moina khalise aise sakthiyene tawrini pakhang kaina langnabada moina ngonda yenglaga noksilakpada punsigi kawpa ngamlaroi kaishu khanbideda moina ida kalakpagi tawri Moiga pundrasu ai siradro pundrasu yai mawalawide sigumba magidamak Tamure ina nungai tabi tawgadu nate kandi yum yoraga imada yen chage na hairuke kuire chadab Tamure do sencha tawduna lai lambida sum lakpada lairak amadagi pakhak anikhak taha thoklakpada amadi Tamure ge thengjanarami Tamure longkhrak lona leibak tu da tusali chinglen sokro ai somna hathu lakpada hoje ayo Namidudro, Lamidu Taladi, Nakam Lakumi Sukrayemunia, Hawagari daga Tengiluradi, Sibutari Noibo Bangal, Bah Masaksidi, Muri Mataksida, Matsin Sukanjani Tumile, Mina Takraga, Kaini Kandurik, Sidiba, Icha, Hogolosi, I think at Bigi, Nakoto Piro, Tamure, Makoto Tap Napire, one Malawi, my Makotsi, Jinglin, Kashim Sokta Bonatro, Sokti. Oh, pare soktradi saunuko imanabasigi nupigunab lakpad thengani ibanisu directsida phaujilaga lakpad khara tuna lakraba ado nangbu sil thatluiro hoi thatluini ado warena imanabi kaida sangage hairamaga changaba adudi nangsu khangnamgani imanabasigi nupidu mangal kai haibano nangi nupidu ba sanare hai is sanare ga nushina nupa oire mai nupiduna somda nupa mayam ka langna lehuri
ꯑꯗꯨꯒ ꯁꯤꯗ ꯑꯃꯅ ꯎꯅꯕ ꯅꯪꯍꯧꯔꯣꯏꯅ ꯊꯨꯅ ꯆꯦꯜꯂꯛꯆꯔꯤꯅꯦ ꯆꯤꯡꯂꯦꯟ ꯈꯪꯗ꯭ꯔꯕꯣ ꯇꯨꯃꯤꯟ ꯂꯩꯔꯤꯗꯤ ꯅꯣꯏ ꯂꯩꯀꯥꯏꯁꯤꯗꯒꯤ ꯑꯣꯏꯔꯝꯅꯤꯗ ꯃꯥꯅꯤ ꯑꯩꯈꯣꯏ ꯂꯩꯀꯥꯏ ꯑꯝꯇꯅꯤ ꯃꯣꯏꯒꯅꯤ ꯑꯩꯒ ꯁꯦꯜ ꯊꯠꯃꯤꯟꯅꯔꯨꯔꯤꯁꯤ ꯁꯅꯥꯔꯩ ꯍꯣꯏꯗꯤ ꯂꯩꯍꯧꯔꯤꯕꯅꯤ ꯅꯨꯄꯥ ꯃꯌꯥꯝꯒ ꯂꯥꯡꯉꯒ ꯅꯠꯇꯦ ꯅꯨꯄꯥ ꯃꯌꯥꯝꯗꯒꯤ ꯁꯦꯜ ꯊꯠꯂꯒ ꯂꯩꯍꯧꯔꯤꯕꯅꯤ ꯏꯕꯨꯡꯈꯣꯏꯁꯨ ꯆꯠꯂꯒ ꯎꯅꯕꯤꯔꯨꯔꯣ ꯑꯗꯣ ꯅꯪꯒꯤ ꯃꯤꯡꯗꯤ ꯇꯥꯃꯨꯔꯩ ꯀꯧꯏ ꯑꯗꯣ ꯑꯩ ꯆꯠꯂꯒꯦ ꯁꯅꯥꯔꯩꯒ ꯐꯖꯅ ꯎꯅꯔꯨꯔꯣ ꯆꯠꯂꯦꯀꯣ ꯀꯥꯏꯅꯔꯗꯤ ꯀꯟꯅ ꯄꯦꯜꯂꯅꯤꯗ ꯃꯁꯛꯇꯤ ꯂꯝ ꯌꯧꯈꯩ ꯐꯖꯔꯕꯅꯤꯅ ꯅꯨꯄꯥꯒꯁꯦ ꯃꯁꯛ ꯐꯖꯕ ꯉꯥꯛꯇꯅꯤ ꯃꯥꯅ ꯀꯣꯏꯔꯤꯁꯦ ꯅꯨꯡꯁꯤꯗꯕꯅ ꯂꯣꯏ ꯑꯩꯅ ꯑꯁꯦꯡꯕ ꯍꯥꯏꯗꯣꯛꯄꯤꯗꯧꯗꯣ ꯍꯥꯏꯕꯤꯗ꯭ꯔꯕꯅꯤ ꯅꯨꯡꯉꯥꯏꯇꯦꯅ ꯃꯣꯏꯗꯤ ꯈꯔ ꯐꯖꯔꯦꯅ ꯁꯛ ꯌꯥꯝ ꯀꯥꯏ ꯇꯥꯃꯨꯔꯩꯗꯨ ꯃꯊꯟꯇ ꯃꯨꯔꯨꯝ ꯃꯨꯔꯨꯝ ꯁꯣꯟꯗꯨꯅ ꯆꯠꯈꯤ ꯆꯤꯡꯂꯦꯟ ꯅꯣꯛꯂꯒ ꯇꯥꯃꯨꯔꯩꯅ ꯆꯠꯈꯤꯕꯗꯨ ꯌꯦꯡꯗꯨꯅ ꯂꯩ ꯃꯉꯥꯜꯅ ꯀꯩꯅꯣ ꯑꯁꯤꯒꯤ ꯎꯁꯤ ꯑꯃꯨꯕꯤ ꯃꯥꯟꯕꯤꯁꯤꯗ ꯅꯣꯛꯂꯒ ꯌꯦꯡꯉꯤꯁꯤꯅ ꯀꯩꯗꯧꯔꯦ ꯃꯥꯒꯤ ꯃꯑꯣꯡꯁꯦ ꯌꯦꯡꯕ ꯁꯨꯝ ꯅꯨꯡꯉꯥꯏꯕ ꯑꯗꯨꯒꯤ ꯌꯦꯡꯉꯤꯅꯤ ꯅꯪꯁꯨꯕ ꯃꯤꯕꯨ ꯈꯔ ꯃꯨꯔꯦꯅ ꯃꯤꯡꯒꯁꯦ ꯆꯥꯛ ꯆꯥꯛ ꯍꯦꯛꯇ ꯊꯣꯟꯖꯤꯟꯕꯤꯅꯤꯅꯦ ꯍꯥ ꯆꯥꯟꯅꯗ꯭ꯔꯣ ꯑꯩꯅ ꯊꯣꯜꯂꯤꯗꯣ ꯑꯗꯣ ꯆꯠꯁꯤꯜꯂꯛꯑꯣ ꯁꯅꯥꯔꯩꯗꯣ ꯈꯔ ꯈꯠꯄꯅꯤ ꯃꯥ ꯁꯪꯕꯅꯤ ꯑꯩꯅ ꯋꯥꯅ ꯂꯥꯛꯏꯁꯦ ꯑꯩꯈꯣꯏ ꯈꯨꯜꯗꯒꯤ ꯃꯣꯏ ꯈꯨꯜꯁꯤ ꯇꯥꯅ ꯁꯪꯕ ꯂꯥꯛꯄꯒꯥꯏꯁꯦ ꯃꯩ ꯃꯃꯥꯏ ꯑꯣꯏꯅꯤ ꯅꯨꯄꯥ ꯑꯇꯣꯞꯄꯒ ꯏꯔꯥꯡ ꯀꯥꯞꯊꯦꯛꯅꯔ ꯂꯩꯔꯝꯃꯗꯤ ꯅꯪꯒꯤ ꯊꯃꯣꯏ ꯃꯆꯥꯗꯨ ꯀꯥꯏꯅꯤꯁꯦ ꯀꯥꯏꯕꯤꯔꯣꯏ ꯅꯨꯄꯥꯅꯤ ꯀꯩꯅꯣ ꯅꯨꯄꯥꯕꯨ ꯊꯃꯣꯏ ꯀꯥꯏꯅꯕ ꯃꯈꯣꯏ ꯑꯅꯤꯗꯨ ꯄ꯭ꯔꯞ ꯂꯥꯛꯏ ꯁꯅꯥꯔꯩ ꯍꯣꯏꯅ ꯁꯦꯜ ꯊꯠꯂꯤꯕ ꯃꯐꯝꯗꯨ ꯌꯧꯔꯤ ꯍꯥꯏꯕꯒ ꯇꯧꯕꯒ ꯁꯅꯥꯔꯩ ꯅꯨꯄꯥ ꯑꯃꯒ ꯅꯣꯛꯂꯒ ꯋꯥꯔꯤ ꯁꯥꯗꯨꯅ ꯂꯩꯔꯝꯃꯤ ꯃꯉꯥꯜꯅ ꯂꯥꯞꯇꯛꯅ ꯎꯔꯤ ꯀꯅꯥꯅꯣ ꯃꯥꯅ ꯋꯥꯔꯤ ꯁꯥꯟꯅꯩꯁꯤꯅ ꯃꯈꯨꯠꯀ ꯄꯥꯏꯅꯈ꯭ꯔꯦꯅꯦ ꯑꯃꯁꯤꯅ ꯅꯣꯛꯂꯒ ꯅꯨꯄꯥꯒꯤ ꯂꯦꯡꯖꯨꯝꯗꯒ ꯊꯥꯏ ꯆꯤꯡꯂꯦꯟ ꯅꯪ ꯂꯩꯔꯝ ꯑꯩ ꯆꯪꯉꯒ ꯊꯤꯛ ꯇꯧꯔꯒꯦ ꯌꯥꯝ ꯐꯤꯡꯒꯅꯨꯀꯣ ꯃꯤꯒꯤ ꯈꯨꯜꯅꯤ ꯏꯕꯥꯅꯤꯃꯨꯛ ꯇꯣꯠꯂꯛꯀꯅꯤ ꯃꯉꯥꯜꯗꯣ ꯁꯅꯥꯔꯩꯒꯤ ꯃꯅꯥꯛꯇ ꯆꯪꯂꯛꯏ ꯃꯉꯥꯜ ꯎꯕꯗ ꯁꯅꯥꯔꯩꯁꯨ ꯃꯁꯥꯗꯣ ꯈꯤꯇꯪ ꯄꯥꯈꯠꯂꯤ ꯁꯅꯥꯔꯩ ꯀꯩꯅꯣ ꯅꯪꯒꯤꯁꯦ ꯅꯨꯄꯥꯁꯤ ꯀꯅꯥ ꯀꯩꯒꯤꯅꯣ ꯅꯪꯅ ꯃꯥꯒꯤ ꯈꯨꯠꯀ ꯄꯥꯏꯔꯒ ꯂꯩꯔꯝꯃꯤꯁꯤꯅ ꯅꯪꯒꯤꯁꯦ ꯑꯩꯕꯨ ꯎꯁꯤꯠꯇ꯭ꯔꯤꯕ ꯍꯥꯏꯗꯨꯔꯣ ꯅꯨꯄꯥꯗꯨꯅ ꯀꯥꯏꯗꯒꯤ ꯑꯉꯥꯡ ꯉꯥꯎꯁꯤꯟꯅꯕꯅꯣ ꯁꯤꯅꯕꯨ ꯆꯠꯊꯣꯛꯑꯦ ꯑꯁꯥꯏꯗ ꯅꯨꯡꯁꯤ ꯋꯥꯔꯤ ꯉꯥꯛꯇꯪ ꯆꯥꯕꯁꯤꯗ ꯑꯃꯨꯛ ꯌꯦꯜꯂꯛꯏ ꯆꯠꯂꯣ ꯅꯃꯥꯟꯅꯕꯒ ꯏꯁꯤꯡ ꯀꯥꯞꯁꯤꯟꯅꯕꯤ ꯁꯥꯟꯅꯧꯁꯨ ꯆꯠꯂꯣ ꯀꯌꯥꯗ ꯎꯁꯤꯠꯇ꯭ꯔꯤꯅꯦ ꯌꯦꯡꯉꯨꯅꯦ ꯆꯍꯤꯗ ꯄꯥꯊꯣꯛꯅꯔꯗꯤ ꯑꯩꯅ ꯄꯣꯛꯄ ꯐꯥꯎ ꯌꯥꯅꯤ ꯁꯛꯇꯥ ꯑꯁꯤꯒꯁꯨ ꯃꯤ ꯎꯁꯤꯠꯇꯕꯤꯒ ꯇꯧꯔꯤ ꯍꯩ ꯁꯅꯥꯔꯩ ꯅꯨꯄꯥꯁꯤ ꯀꯅꯥꯅꯣ ꯍꯥꯏꯕꯅꯤ ꯑꯩꯒ ꯉꯁꯤꯗꯒꯤ ꯅꯨꯡꯁꯤꯅꯕ ꯍꯧꯔꯒꯗꯕ ꯅꯨꯄꯥꯅꯤ ꯏꯕꯥꯅꯤꯒꯤ ꯋꯥꯔꯤ ꯈꯨꯁꯥꯟꯅꯁꯤ ꯈꯪꯗ꯭ꯔꯣ ꯅꯪ ꯆꯠꯂꯣ ꯅꯁꯛꯇꯣ ꯌꯦꯡꯅꯤꯡꯗꯦ ꯅꯕꯥꯏꯒ ꯋꯥꯔꯤ ꯉꯥꯛꯇ ꯁꯥꯟꯅꯍꯧꯒꯦ ꯆꯠꯂꯣꯕ ꯍꯣꯏ ꯁꯥꯟꯅꯕꯤꯍꯧꯔꯣ ꯋꯥꯔꯧ ꯌꯥꯗꯦ ꯏꯕꯥꯏ ꯆꯠꯆꯔꯦ ꯆꯤꯡꯂꯦꯟ ꯌꯥꯝ ꯄꯤꯛꯅ ꯆꯪꯈ꯭ꯔꯒ ꯂꯨꯛꯊꯔꯒ ꯂꯥꯛꯏꯁꯤꯅ ꯀꯩꯗꯧꯔꯖꯥꯠ ꯍꯣꯏ ꯀꯩꯗꯧꯔꯒꯦ ꯀꯅꯥ ꯑꯣꯏꯔꯝꯃꯒꯤ ꯅꯨꯄꯥꯁꯦ ꯈꯨꯝꯗꯕꯤꯒꯦ ꯇꯧꯏ ꯀꯅꯥ ꯑꯣꯏꯔꯝꯃꯒꯤ ꯅꯨꯄꯥꯁꯦ ꯋꯥꯔꯤ ꯈꯨꯁꯥꯟꯅꯁꯤ ꯈꯪꯗ꯭ꯔꯣ ꯏꯕꯥꯏꯅꯤ ꯏꯕꯥꯏꯒ ꯋꯥꯔꯤ ꯉꯥꯛꯇ ꯁꯥꯟꯅꯍꯧꯈꯤꯒꯦ ꯆꯠꯂꯣꯏ ꯆꯠꯁꯤꯜꯂꯛꯑꯣ ꯃꯇꯨꯡꯗꯒꯤ ꯃꯣꯏ ꯈꯨꯜꯁꯤꯗ ꯈꯣꯡꯒꯨꯜ ꯑꯃꯨꯛ ꯍꯟꯅ ꯇꯥꯔꯣꯏ ꯍꯣꯏ ꯌꯥꯗꯕ ꯊꯕꯛ ꯂꯩꯔꯒꯕꯨꯗꯤ ꯂꯥꯛꯀꯅꯤꯀꯣ ꯑꯗꯨ ꯑꯣꯏꯔꯁꯨ ꯈꯣꯡꯒꯨꯜ ꯇꯥꯔꯣꯏ ꯕꯦꯔꯥꯅꯤꯀꯣ ꯍꯧꯖꯤꯛ ꯅꯨꯄꯤꯁꯦ ꯃꯁꯛ ꯐꯖꯕꯤ ꯀꯣꯏꯕꯁꯦ ꯁꯦꯟꯅꯕ ꯌꯥꯝ ꯋꯥꯏꯁꯦ ꯅꯉꯣꯟꯗ ꯊꯣꯛꯑꯦꯅꯦ ꯍꯥ ꯈꯤꯇꯪ ꯁꯦꯟꯅꯍꯧꯗꯕꯗ ꯑꯃꯅ ꯃꯍꯨꯠ ꯊꯣꯛ ꯁꯤꯟꯖꯤꯜꯂꯝꯃꯦꯕ ꯁꯤꯟꯅꯤꯡ ꯁꯤꯟꯖꯟ ꯃꯋꯥ ꯂꯧꯗꯦ ꯍꯣꯏ ꯊꯃꯣꯏꯗ ꯈꯤꯇꯪ ꯅꯥꯕꯕꯨꯗꯤ ꯐꯥꯎ ꯑꯗꯨꯏꯁꯨ ꯃꯋꯥ ꯂꯧꯗꯦ ꯀꯥꯟꯗꯦ ꯉꯥꯅꯨ ꯑꯃꯨꯛ ꯍꯨꯔꯥꯜꯂꯒ ꯆꯥꯔꯨꯁꯤ ꯂꯥꯛꯑꯣ ꯑꯩꯈꯣꯏ ꯅꯥꯀꯟꯒꯤ ꯌꯨꯝꯗꯣ ꯉꯥꯅꯨ ꯌꯥꯝ ꯂꯣꯏꯕꯅꯤ ꯃꯣꯏꯗꯒꯤ ꯑꯃꯨꯛ ꯍꯨꯔꯥꯜꯂꯒ ꯍꯥꯎꯅ ꯆꯥꯔꯨꯁꯤ ꯃꯈꯣꯏ ꯑꯅꯤꯗꯨ ꯆꯠꯈ꯭ꯔꯦ ꯁꯣꯝꯗ ꯇꯥꯃꯨꯔꯩ ꯃꯃꯥꯗ ꯌꯦꯟ ꯂꯩꯕꯤꯌꯣ ꯍꯥꯏꯅ ꯅꯤꯡꯉꯥꯏ ꯇꯧꯔꯤ ꯔꯥꯅꯤꯁꯨ ꯃꯁꯥ ꯉꯝꯗꯦ ꯍꯥꯏꯅ ꯇꯨꯝꯃꯒ ꯂꯩꯔꯤ ꯇꯥꯃꯨꯔꯩꯒꯤ ꯈꯣꯟꯖꯦꯜꯗꯨ ꯇꯥꯕꯗ ꯄꯣꯊꯥꯕ ꯌꯥꯗ꯭ꯔꯗꯨꯅ ꯁꯥꯎꯅ ꯃꯄꯥꯜꯗ ꯊꯣꯛꯂꯛꯏ ꯇꯥꯃꯨꯔꯩ ꯅꯪꯒꯤ ꯈꯣꯟꯖꯦꯜꯁꯦ ꯀꯃꯥꯏꯅ ꯇꯧꯁꯤꯒꯦ ꯏꯕꯦꯝꯃ ꯏꯁꯥ ꯉꯝꯗꯗꯨꯅ ꯂꯩꯔꯛꯏꯁꯦ ꯅꯨꯃꯤꯠ 2-3 ꯁꯨꯖꯤꯜꯂꯦ ꯉꯥꯛꯇꯪ ꯄꯣꯊꯥꯕꯁꯤꯗ ꯅꯪꯅ ꯑꯉꯥꯡ ꯃꯆꯥꯗꯧꯅ ꯀꯣꯏꯂꯥꯎ ꯂꯥꯎꯔꯤꯁꯤ ꯀꯩꯒꯤꯅꯣꯕ ꯑꯩꯕꯨ ꯏꯅꯝꯃꯗ ꯍꯥꯏꯕ꯭ꯔꯣ ꯏꯃꯥꯗ ꯍꯥꯏꯖꯕꯅꯤ ꯅꯥꯔꯤꯔ ꯅꯥꯗ꯭ꯔꯤꯔꯁꯨ ꯈꯪꯗꯕꯗꯨꯕꯨ ꯑꯩꯒꯤ ꯈꯣꯟꯖꯦꯜ ꯇꯥꯅꯤꯡꯗꯕꯒꯤ ꯄꯣꯊꯥꯕ ꯌꯥꯗ꯭ꯔꯦ ꯀꯥꯏꯗꯨꯔꯣ ꯏꯅꯝꯃꯒꯤꯁꯦ ꯊꯕꯛ ꯇꯧꯕ ꯇꯟꯕꯒꯤ ꯅꯥꯁꯤꯟꯅꯔꯤ ꯑꯣꯏꯔꯝꯅꯤ ꯍꯥꯏ ꯇꯥꯃꯨꯔꯩ ꯅꯪ ꯆꯩ ꯅꯝꯃꯦ ꯅꯈꯣꯏ ꯇꯥꯆꯧꯁꯨ ꯃꯅꯤꯡꯂꯣꯝꯗ ꯏꯪꯈꯣꯜ ꯄꯣꯠꯆꯩ ꯊꯥꯔꯤꯕꯅꯤ ꯃꯥ ꯇꯥꯔꯗꯤ ꯆꯩ ꯆꯥꯕ ꯁꯣꯏꯗ꯭ꯔꯦ ꯅꯪ ꯇꯨꯃꯤꯟꯅ ꯂꯩꯍꯧꯔꯣ ꯏꯁ ꯀꯩꯗꯧꯕꯩ ꯆꯩ ꯆꯥꯗꯣꯏꯕ ꯑꯩꯗꯤ ꯑꯁꯦꯡꯕ ꯍꯥꯏꯖꯕꯅꯤ ꯀꯩꯅꯣ ꯅꯥꯁꯟꯅꯩꯕꯨ ꯅꯥꯁꯟꯅꯩ ꯍꯥꯏꯕꯅꯤ ꯉꯔꯥꯡꯗ ꯇꯥꯆꯧꯅ ꯌꯦꯟ ꯃꯐꯩ ꯑꯆꯧꯕ 2-3 ꯂꯩꯔꯒ ꯇꯨꯃꯤꯟꯅ ꯀꯥꯗ ꯄꯨꯁꯤꯟꯈꯤꯕꯅꯤ ꯑꯗꯨ ꯆꯥꯕꯗꯗꯤ ꯅꯥꯔꯝꯃꯣꯏꯅꯦ ꯑꯅꯥꯕ ꯃꯤꯅꯕꯨ ꯑꯍꯥꯎꯕ ꯆꯥꯕ ꯍꯧꯅꯕ꯭ꯔꯣ ꯍꯛꯆꯥꯡ ꯉꯝꯗꯕꯒꯤ ꯆꯥꯛ ꯆꯥꯕ ꯌꯥꯗꯕꯗꯨꯗ ꯅꯈꯣꯏ ꯇꯥꯆꯧꯅ ꯆꯥꯛ ꯆꯥꯕ ꯌꯥꯕ꯭ꯔꯥ ꯌꯦꯡꯉꯣ ꯍꯥꯏꯗꯅ ꯂꯩꯔꯛꯄꯅꯤ ꯅꯪꯗꯤ ꯏꯇꯩ ꯏꯅꯥꯎꯅ ꯏꯟꯁꯥꯡ ꯂꯩꯔꯒ ꯄꯨꯁꯤꯟꯕꯁꯨ ꯍꯨꯔꯥꯟꯕꯤꯗꯧꯅ ꯂꯣꯟꯅ ꯌꯦꯡꯂꯤꯕ ꯑꯣꯏꯔꯦ ꯅꯁꯛꯇꯨꯒ ꯍꯨꯔꯥꯟꯕꯤꯅꯤ ꯃꯥꯜꯂꯤꯁꯤ ꯏꯅꯝꯃ ꯋꯥꯒꯤ ꯋꯥ ꯆꯨꯝꯅ ꯉꯥꯡꯅꯁꯤ ꯍꯨꯔꯥꯟꯕꯤ ꯃꯥꯜꯂꯤꯗꯤ ꯀꯩꯅꯣ ꯈꯣꯏꯗꯧꯒ ꯁꯧꯒꯠꯂꯛꯄꯅꯦ ꯉꯁꯤ ꯏꯅꯝꯃ ꯑꯣꯏꯔꯁꯨ ꯁꯦꯒꯥꯏꯅꯅꯤꯀோ ꯂꯥꯛꯑꯣꯅꯦ ꯅꯪꯅ ꯉꯝꯃꯒ ꯑꯩꯕు ꯁꯦꯒꯥꯏ ꯑꯩꯅ ꯉꯝꯃꯒꯅ ꯅꯁꯝ ꯑꯈꯣꯏꯕꯗꯣ ꯂꯣꯏꯅ ꯐꯣꯏꯗꯠꯀꯦ ꯁꯤꯗꯤ ꯐꯥꯒꯤꯗꯒꯤ ꯁꯨꯝ ꯍꯦꯟꯖꯤꯜꯂꯛꯏꯅ ꯃꯁꯤꯗꯤ ꯑꯩꯒꯤ ꯑꯁꯥꯎꯕ ꯄꯦꯟꯗꯕ ꯃꯌꯥꯝꯁꯦ ꯂꯣꯏ ꯐꯣꯡꯗꯣꯛꯑꯒꯦꯗꯦ ꯇꯥꯃꯨꯔꯩꯅ ꯃꯈꯨꯠꯇꯨ ꯂꯥꯝꯃꯒ ꯃꯅꯝꯒꯤ ꯃꯁꯝꯗꯨ ꯇꯥꯞ ꯄꯥꯏꯗꯨꯅ ꯐꯣꯏꯔꯛꯏ ꯔꯥꯅꯤꯁꯨ ꯃꯈꯨꯠꯇꯨ ꯂꯥꯝꯗꯨꯅ ꯇꯥꯃꯨꯔꯩꯒꯤ ꯃꯁꯝꯗꯨ ꯐꯣꯏ ꯑꯗꯨꯕꯨ
Masa naaduna laibana Tamurayna namsilaga masamdu phoidatli. Mamanaga khamdokpagado changbiba natti. Tombasu launabadu taraduna maninglomdagi senthorei. Khangbra nang khangbra aingonda khatnaba yam hauningkhodana kuirabani. Aina iguilamukta khangangena khalaibasi. Hai Tamuray thadowani nangbo nanamasi masa ngamdribani. Tamuray haibi nungsaibiya nanamuda tawhidine nangbo thadoo. Tombana Tamuray kaino nang taido thado nanamasi masa ngamdabani. Cha kain thinungana sadabagi masase yam soibani. Thado haibani. Kaigi thadoktuno taso mahanengonda huranbereini. Nang thadoroi mosidi mamashida khupakshina haikatra thajanke. Hai khangrana lam yam henkhodana. Taunudi koktudana. Tombana khupakna hanjin thaduna Tamuraydu phurammi. Tamuraysu mabungi makhut asawbaduna hanjin thajilakpaduda mangol kasinduda supchalaga takre. Tomba ranidu tapna haugatpi aduga sauna masalda yenglaga. Kaigumba nanamaga aigagi isa ahanbase laibak thibada nang kaidogi yengwaida. Yumsida leheloidabanina. Nahan kay aina angang phubidabasida nang thakyam karene ha. Sidagi waka na ngang rek tarakpada thajinbana halado. Nani changasi lause potharaga leiba yabado amuk thoklei nangsu. Mai makhonse taningdena tawbani. Aduda ibu locha sabidawna masin ikan kay hairei. Hoisi imosidi kay sum khalurano. Sango nangi kada pothajaruro. Ibungo sauba imongdo kada pusankro. Fazana pothahalu. Hoima. Tombaga ranigado imungda sangkre Tamuray. Mapi ororo tari adubu makoldi karisu thokta saungna mamada yengduna lei. Hai yenglakano namito kizai nasakni na thiri khudi duga adumaini yenglakan lai hingsabi na mi saramdai masak male. Nahan na aina haidro nasin kanmudo halo haidana. Hausik wakal taramani niya. Say sarabanina ha. Mathangdasu ngango nasinina hui manbaduna thangalaga ngango. Adudagi henna kupak ahawba achawba sangnaba. Kari thu edna tawza sai. Asuk yamna phattaw masasiba. Karamba machano. Nupani hayu nupi mana phatri ni kai. Hera. Mama su nganglamlaga imungda sangkre. Thongaldagi mapasu yu ngauraga haidana sanglai. Dari mapal tu da phamlaga masanupi da yenglai. Kanan he sidia masak sikizai. Ikoi Tamuray ro sibo kaidawragi sabo namaiga to ngangsang hek ngangladana mungangangi ni isasa. Kanana kari tawri hayu ipada hay. Tamuraydu mapana themboi lakpoi hairakpaduda sanna khongbadawna kapthorei. Aikoi tachongna purinine. Ha madi kaidawbagi phuriba. Inabada inamasa phurubagi. Puja sana do oirati hatke ga hatok sasan. Nang ama laibagi kansu kanadabdubo nabung hatok hanu isasi. Kuini hinglaga siyengsak tingnaban. Mayaga launa kathokla kaplamba Tamuraydu mapana adumna hairakpaduda mayado umsilaga phuk haugatuna magi kada sangkre. Mapasu magi thokpa ngangduna lehawi numitsidagi Tamuray magi kadagi thoklakte. Magi wakaldadi mama khoina pakhatana hangmasanglakadra khanjabani adubu kanamta sangbirakte. Konadi masana tawzariba asoibadu khanglakpana kadagi thoklaktuna ayuk aduda irulu thoklammi. Manama masa ngamdabaduda mana imungi thabaksin loina loisillammi. Mamadi masanupina tawriba mataw aduda tumina yengli. Chak loiraduna manambagi kada tapna pusillaga sanglai. Inama chakra chaba yabra yengsi. Tamuray inama saka saningdeda. Imaga na khoigay dum saruro. Kitang sawo aina thongmani. Inamana hek lakpadagi aina thongba mu phagsarum kiroi. Aduna ngasidi phanasaningdrasu sakhoma matang oirasu sabiyo inama. Tamuraygi maong aduda ranisu hiplambadagi tapna haugalai. Tamuraysu phamong asiduda phamlaga insang totlaga manamada sak ilai. Ranisu sakhom amatang chaningdana sai. Yamna haw. Sak saningba poklaga sabo oiramadi hena hawgatawni. Inama ayam lankre. Aidi inama masangamdabdo maram phasana khangdaban. Aduna ayam soikre. Layeng samna sanaga inamagi angangdo kaisu tawdabrana amutang yengusi. Kaihumba patanangda thokladi tachawna isoidana hatkrani. Anghawbisidi kaisum tawroi pakhat kanu. Soiragabu inama sumai leikidro. Kaisum tawroi. Nakhoi tachawdasu sawdanaba ai haige. Koina sawba haitabani madi. Ahanbaga oire. Aduda sum pakhatsadana hairini. Adu oirasu ai kizai handamuka mai kupaktu saba ngamaroi.
ꯀꯣꯛꯀꯁꯦ ꯍꯨꯔꯨꯔꯨ ꯉꯥꯎꯔꯒ ꯇꯟꯗꯟ ꯉꯥꯛꯇꯅꯤ ꯎꯔꯤꯁꯦ ꯇꯟꯗꯟ ꯀꯌꯥꯝꯗꯤ ꯎꯏ ꯃꯁꯤꯡ ꯊꯤꯍꯧꯕ꯭ꯔꯣ ꯀꯃꯥꯏꯅ ꯊꯤꯗꯣꯏꯅꯣ ꯏꯃꯥ ꯇꯥꯟꯖꯥꯁꯤꯗ ꯐꯔꯛ ꯇꯥꯁꯜꯂꯝꯃꯤ ꯏꯃꯥꯁꯨ ꯏꯅꯝꯃ ꯆꯥꯛꯁꯤ ꯏꯜꯂꯛꯈꯤꯒꯦ ꯌꯥꯔꯦ ꯏꯅꯝꯃ ꯆꯥꯅꯤꯡꯗ꯭ꯔꯦ ꯅꯈꯣꯏ ꯆꯥꯊꯣꯛꯂꯨꯔꯣ ꯄꯥꯕꯁꯨ ꯆꯥꯛ ꯂꯥꯝꯕꯅ ꯂꯣꯏꯔꯝꯕꯅꯤ ꯍꯟꯗꯛꯇꯤ ꯌꯨꯁꯨ ꯊꯛꯇ꯭ꯔꯕꯅꯤꯅ ꯆꯥꯛꯇꯣ ꯃꯇꯝ ꯆꯥꯅ ꯄꯤꯖꯧ ꯅꯠꯇ꯭ꯔꯗꯤ ꯃꯁꯥꯁꯦ ꯁꯣꯛꯆꯟꯈꯤꯅꯤ ꯍꯣꯏ ꯏꯅꯝꯃ ꯏꯃꯥ ꯑꯩ ꯆꯥꯛ ꯊꯤꯔꯝꯃꯒꯦ ꯂꯥꯛꯑꯣ ꯏꯅꯝꯃꯒꯤ ꯃꯅꯥꯛꯇꯒ ꯂꯩꯕꯤꯔꯅꯨ ꯑꯩꯒꯤ ꯃꯤꯋꯥ ꯉꯥꯡꯅꯒꯦ ꯇꯧꯔꯤꯗꯣ ꯑꯩꯁꯨ ꯂꯣꯏ ꯈꯪꯉꯤ ꯂꯥꯛꯑꯣ ꯊꯣꯛꯑꯁꯦ ꯏꯅꯝꯃꯁꯦ ꯄꯣꯊꯥꯍꯜꯂꯨ ꯍꯩ ꯅꯪꯒꯤ ꯃꯤꯋꯥ ꯀꯩꯁꯨ ꯉꯥꯡꯅꯔꯣꯏꯅꯦ ꯅꯅꯝꯃꯗ ꯋꯥ ꯑꯝꯇ ꯍꯥꯏꯒꯦ ꯇꯧꯕꯅꯤ ꯊꯥꯗꯣꯛꯑꯣ ꯆꯤꯡꯒꯅꯨꯅꯦ ꯏꯃꯥꯒꯤ ꯇꯥꯃꯨꯔꯦ ꯅꯪꯕꯣ ꯌꯥꯔꯦ ꯋꯥꯒ ꯀꯣꯟꯅ ꯇꯝꯃꯣ ꯆꯥꯛ ꯉꯟꯅ ꯆꯥꯈꯣ ꯁꯤꯗꯩꯗꯤ ꯑꯩꯅ ꯏꯃꯨꯡꯒꯤ ꯊꯕꯛ ꯂꯣꯏ ꯇꯧꯔꯗꯣꯏꯅꯤ ꯍꯥꯟꯅꯗꯧꯅ ꯀꯩꯁꯨꯝꯇ ꯇꯧꯔꯔꯣꯏꯕ ꯅꯋꯥ ꯅꯥꯏꯔꯒꯦ ꯍꯥꯏꯔꯦ ꯅꯪꯕꯣ ꯅꯥꯏꯖꯔꯣꯏ ꯅꯨꯄꯥꯒ ꯂꯩꯖꯗꯦ ꯁꯦꯡꯂꯕ꯭ꯔꯅꯦ ꯅꯍꯥꯟꯇ ꯑꯉꯥꯡ ꯈꯔ ꯂꯥꯛꯂꯒ ꯏꯆꯦ ꯇꯥꯃꯨꯔꯤꯗꯣ ꯅꯨꯄꯥ ꯃꯁꯛ ꯐꯖꯕ ꯑꯃꯅ ꯍꯪꯂꯛꯑꯦꯅ ꯇꯝꯕ ꯂꯥꯛꯏꯗ ꯀꯔꯤ ꯃꯃꯤꯡꯗꯨꯕꯨ ꯆꯤꯡꯂꯦꯟ ꯍꯥꯏꯕ꯭ꯔꯥ ꯀꯩꯅꯣꯝꯁꯨ ꯍꯥꯏꯅꯦ ꯅꯪꯒ ꯌꯥꯎꯁꯪ ꯁꯤꯌꯣꯔ ꯊꯠꯄꯗ ꯊꯦꯡꯅꯈꯤꯌꯦꯅꯦ ꯀꯩꯅꯣ ꯍꯥꯏꯁꯦ ꯑꯗꯨꯗ ꯊꯦꯡꯅꯈꯤꯕ ꯅꯨꯄꯥꯗꯣ ꯆꯤꯡꯂꯦꯟ ꯀꯧꯕ ꯑꯣꯏꯔꯦ ꯃꯥꯅ ꯑꯩ ꯍꯪꯉꯤꯗꯤ ꯀꯩꯒꯤ ꯑꯣꯏꯖꯥꯠꯅꯣ ꯀꯔꯤꯒꯤ ꯑꯣꯏꯅꯤ ꯏꯆꯥꯒ ꯋꯥꯔꯤ ꯁꯥꯟꯅꯅꯤꯡꯕꯒꯤ ꯑꯣꯏꯔꯝꯗꯣꯏꯅꯤ ꯄꯥꯈꯪ ꯂꯩꯁꯥꯕꯤ ꯍꯪꯕꯕꯨ ꯀꯣꯏꯅꯁꯤ ꯅꯨꯡꯁꯤꯅꯁꯤ ꯂꯨꯍꯣꯡꯁꯤ ꯍꯥꯏꯕ ꯑꯣꯏꯔꯝꯒꯅꯤꯅꯦ ꯌꯥꯔꯤꯕ ꯏꯃꯥ ꯀꯩꯁꯨꯝꯇ ꯑꯣꯏꯔꯝꯃꯣꯏ ꯋꯥꯈꯜꯒ ꯌꯥꯝ ꯐꯕꯤꯔꯨꯅꯨ ꯄꯥꯕꯗꯣ ꯀꯧꯔꯨꯔꯣ ꯑꯩ ꯆꯥꯛ ꯊꯤꯔꯒꯦ ꯃꯤꯋꯥ ꯉꯥꯡꯅꯒꯅꯨꯀꯣ ꯏꯃꯥ ꯅꯣꯏꯅ ꯉꯥꯡꯅꯗꯣꯏꯗꯣ ꯑꯩ ꯂꯣꯏ ꯈꯪꯕꯖꯥꯠꯅꯤ ꯔꯥꯅꯤꯁꯨ ꯇꯥꯃꯨꯔꯩꯅ ꯉꯥꯡꯂꯤꯕꯗꯨ ꯇꯥꯔꯒ ꯃꯥꯒꯤ ꯀꯥꯗ ꯇꯨꯃꯤꯟꯅ ꯅꯣꯛꯂꯤ ꯃꯥꯅ ꯑꯁꯨꯝꯅ ꯋꯥꯈꯜ ꯇꯥꯔꯛꯀꯅꯤ ꯍꯥꯏꯕ ꯀꯅꯥꯅꯁꯨ ꯊꯥꯖꯔꯨꯗꯦ ꯑꯗꯨꯕꯨ ꯃꯥꯁꯨ ꯅꯨꯄꯤꯅꯤ ꯃꯅꯝꯃꯒꯤ ꯑꯋꯥꯕꯗꯣ ꯃꯥꯁꯨ ꯅꯣꯡꯃꯗꯤ ꯊꯦꯡꯅꯔꯛꯀꯅꯤ ꯈꯟꯗꯨꯅ ꯐꯠꯇꯕ ꯋꯥꯈꯜ ꯀꯌꯥ ꯊꯥꯗꯣꯛꯂꯝꯗꯨꯅ ꯃꯅꯝꯃꯒꯤ ꯃꯐꯝꯗ ꯂꯥꯜꯂꯦ ꯍꯥꯏꯖꯈꯤꯕꯅꯤ ꯋꯥꯈꯜ ꯄꯤꯛꯄꯗꯒꯤ ꯄꯤꯛꯄ ꯅꯨꯄꯤ ꯑꯣꯏꯕꯤꯅꯤ ꯄꯤꯛꯂꯤꯕ ꯋꯥꯈꯜ ꯑꯗꯨꯕꯨ ꯈꯖꯤꯛꯅ ꯊꯩꯔꯝꯗꯨꯅ ꯑꯐꯕ ꯈꯜꯂꯛꯄꯗ ꯌꯦꯡꯂꯨꯕ ꯃꯐꯝꯗ ꯑꯐꯕ ꯑꯃꯗꯤ ꯐꯖꯕ ꯀꯌꯥꯕꯨ ꯎꯕ ꯐꯪꯕꯅꯤ